ꯅꯨꯡꯁꯤꯕꯤꯗꯨꯅ ꯃꯅꯤꯄꯨꯔꯤ ꯏꯟꯇꯔꯇꯦꯟꯃꯦꯟ ꯆꯦꯅꯦꯜꯕꯨ ꯁꯕꯁꯀ꯭ꯔꯥꯏꯕ ꯑꯃꯁꯨꯡ ꯂꯥꯏꯛ ꯇꯧꯕꯤꯔꯝꯃꯨ꯫ ꯃꯌꯥꯝꯕꯨ ꯑꯍꯥꯟꯕꯃꯛꯇꯗ ꯏꯀꯣꯛ ꯅꯣꯟꯅ ꯈꯣꯏꯔꯝꯖꯔꯤ꯫ ꯉꯁꯤꯗꯤ ꯃꯌꯥꯝ ꯐꯨꯜ ꯍꯣꯔꯔ ꯁ꯭ꯇꯣꯔꯤ ꯑꯃ ꯇꯥꯃꯤꯟꯅꯁꯤ꯫ ꯋꯥꯔꯤ ꯑꯁꯤꯕꯨ ꯂꯥꯟꯊꯣꯛꯆꯈꯤꯕ ꯃꯇꯝꯗ ꯁꯣꯏꯈꯤ ꯂꯥꯟꯈꯤꯕ ꯌꯥꯎꯔꯕꯁꯨ ꯃꯌꯥꯝꯗ ꯉꯥꯛꯄꯤꯅꯕ ꯍꯥꯏꯖꯔꯤ꯫ ꯐꯔꯦ, ꯑꯗꯨꯗꯤ ꯃꯌꯥꯝ ꯋꯥꯔꯤ ꯑꯁꯤ ꯍꯧꯅꯕ ꯇꯧꯖꯔꯒꯦ꯫ ꯋꯥꯔꯤꯁꯤ ꯃꯥꯏꯕ ꯈꯦꯂꯦꯟ ꯍꯥꯏꯗꯅ ꯁꯦꯔꯤꯁ ꯅꯥꯏꯅ ꯁꯟꯗꯣꯛꯆꯈꯤꯕ ꯋꯥꯔꯤꯗꯨꯗ ꯌꯥꯎꯈꯤꯕ ꯏꯄꯨ ꯂꯨꯋꯥꯡ ꯃꯥꯏꯕ ꯍꯥꯏꯗꯅ ꯃꯌꯥꯝꯅ ꯈꯪꯅꯈꯤꯕ ꯃꯥꯏꯕ ꯑꯁꯤꯒꯤ ꯋꯥꯔꯤꯅꯤ ꯉꯁꯤ ꯑꯩꯅ ꯃꯌꯥꯝꯗ ꯇꯥꯍꯟꯖꯒꯗꯧꯔꯤꯕꯁꯤ꯫ ꯃꯇꯝ ꯑꯗꯨꯗ ꯈꯨꯡꯒꯪ ꯑꯗꯨꯗ ꯅꯤꯡꯊꯧ ꯑꯃ ꯄꯥꯜꯂꯝꯃꯤ꯫ ꯅꯤꯡꯊꯧ ꯑꯁꯤꯒꯤ ꯃꯃꯤꯡꯅ ꯈꯣꯏꯔꯦꯟ ꯅꯤꯡꯊꯧ ꯀꯧꯏ꯫ ꯈꯣꯏꯔꯦꯟ ꯅꯤꯡꯊꯧꯁꯦ ꯍꯥꯟꯅꯗꯒꯤ ꯃꯥꯒꯤ ꯃꯁꯥꯗ ꯁꯥꯞ ꯑꯃ ꯂꯩꯔꯝꯃꯤ꯫ ꯃꯥꯒꯤ ꯁꯥꯞ ꯑꯁꯤ ꯃꯃꯤꯠꯇ ꯃꯆꯥ ꯑꯃꯠꯇ ꯎꯗꯕꯁꯤꯅꯤ꯫ ꯅꯤꯡꯊꯧ ꯑꯁꯤ ꯅꯨꯄꯤꯁꯨ ꯌꯥꯝꯅ ꯂꯣꯜꯂꯤ꯫ ꯑꯗꯨꯕꯨ ꯑꯉꯛꯄꯅꯤ, ꯅꯤꯡꯊꯧ ꯑꯁꯤꯅ ꯂꯧꯔꯤꯕ ꯅꯨꯄꯤꯁꯤꯡ ꯑꯁꯤ ꯑꯉꯥꯡ ꯎꯅꯔꯝꯗꯥꯏꯗ ꯍꯦꯛꯇ ꯁꯤꯒꯜꯂꯤ꯫ ꯃꯁꯤ ꯄꯨꯝꯕ ꯈꯣꯏꯔꯦꯟ ꯅꯤꯡꯊꯧꯁꯨ ꯈꯪꯉꯝꯃꯤ꯫ ꯃꯥꯒꯤ ꯃꯁꯥꯗ ꯌꯥꯎꯔꯤꯕ ꯁꯥꯞ ꯑꯁꯤꯅꯅꯤ ꯉꯁꯤꯐꯥꯎ ꯃꯃꯤꯠꯇ ꯃꯆꯥ ꯑꯃꯠꯇ ꯎꯕ ꯐꯪꯗ꯭ꯔꯤꯕꯁꯤ ꯍꯥꯏꯗꯅ꯫ ꯄꯨꯝꯅꯃꯛꯁꯤꯅ ꯈꯣꯏꯔꯦꯟ ꯅꯤꯡꯊꯧꯁꯨ ꯋꯥꯈꯜ ꯌꯥꯝꯅ ꯅꯨꯡꯉꯥꯏꯖꯔꯝꯗꯦ꯫ ꯑꯁꯨꯛ ꯀꯨꯏꯅ ꯁꯥꯒꯩ ꯑꯁꯤꯅ ꯅꯤꯡꯊꯧꯒꯤ ꯐꯝꯕꯥꯛꯊꯛꯁꯤꯗ ꯑꯔꯤ ꯑꯅꯧ ꯁꯤꯟꯅꯗꯨꯅ ꯂꯥꯛꯂꯤꯕꯁꯤ ꯑꯩꯒꯤ ꯍꯥꯛꯇꯛꯇ ꯅꯤꯡꯊꯧ ꯈꯨꯕꯝꯁꯤ ꯃꯨꯠꯄ ꯇꯥꯔꯤꯕ꯭ꯔꯥ? ꯈꯣꯏꯔꯦꯟ ꯅꯤꯡꯊꯧ ꯑꯩꯍꯥꯛꯁꯨ ꯅꯣꯡꯃ ꯅꯣꯡꯃꯒꯤ ꯆꯍꯤ ꯑꯁꯨꯝ ꯑꯁꯨꯝ ꯌꯥꯝꯁꯜꯂꯛꯏ꯫ ꯍꯌꯦꯡꯋꯥꯏ ꯑꯩꯒꯤ ꯅꯤꯡꯊꯧ ꯈꯨꯕꯝꯁꯦ ꯃꯍꯨꯠ ꯁꯤꯟꯕꯤꯍꯧꯅꯕ ꯏꯆꯥ ꯑꯃꯠꯇ ꯄꯥꯝꯈ꯭ꯔꯦꯗ꯫ ꯂꯨꯔꯤꯕꯗꯤ ꯃꯇꯧ ꯀꯔꯝꯅ ꯑꯩꯒꯤ ꯁꯥꯞ ꯑꯁꯤ ꯀꯣꯛꯀꯗꯒꯦ? ꯐꯔꯦ, ꯂꯩꯕꯥꯛꯀꯤ ꯑꯃꯥꯏꯕ ꯑꯃꯥꯏꯕꯤ ꯄꯟꯗꯤꯠ ꯀꯌꯥ ꯑꯃ ꯑꯩ ꯀꯧꯈꯠꯂꯒꯦ, ꯑꯗꯨꯒ ꯃꯈꯣꯏꯒ ꯋꯥꯔꯤ ꯇꯥꯟꯅꯔꯒꯦ꯫ ꯑꯩꯒꯤ ꯁꯥꯞ ꯑꯁꯤ ꯃꯇꯧ ꯀꯔꯝꯅ ꯀꯣꯛꯀꯗꯒꯦ ꯍꯥꯏꯕꯁꯤ꯫ ꯉꯜꯂꯤꯉꯩꯗ ꯊꯕꯛ ꯊꯧꯔꯝ ꯑꯁꯤ ꯄꯥꯡꯊꯣꯛꯍꯧꯗ꯭ꯔꯕꯗꯤ ꯑꯩꯒꯤ ꯅꯤꯡꯊꯧ ꯈꯨꯕꯝ ꯑꯁꯤ ꯁꯣꯏꯗꯅ ꯃꯨꯠꯈꯤꯕ ꯇꯥꯔꯦ꯫ ꯑꯁꯨꯝꯅ ꯈꯣꯏꯔꯦꯟ ꯅꯤꯡꯊꯧꯅ ꯂꯩꯕꯥꯛꯀꯤ ꯑꯉꯝ ꯑꯊꯧ, ꯑꯈꯪ ꯑꯍꯩ ꯀꯌꯥ ꯑꯃ ꯃꯥꯒꯤ ꯁꯅꯥ ꯀꯣꯅꯨꯡꯗ ꯀꯧꯈꯠꯅꯕ ꯊꯧꯔꯥꯡ ꯇꯧꯈ꯭ꯔꯦ꯫ ꯇꯁꯦꯡꯕꯗꯤ ꯈꯣꯏꯔꯦꯟ ꯅꯤꯡꯊꯧꯒꯤ ꯃꯁꯥꯗ ꯇꯧꯔꯝꯃꯤꯕ ꯁꯥꯞ ꯑꯁꯤ ꯏꯆꯝ ꯆꯝꯕ ꯇꯥꯏꯕꯪ ꯃꯤꯑꯣꯏꯕ ꯀꯅꯥꯅꯁꯨ ꯅꯠꯇꯦ꯫ ꯈꯣꯌꯨꯝ ꯂꯩꯌꯥꯝꯁꯤꯡꯒꯤ ꯃꯔꯛꯇꯒꯤ ꯂꯥꯏ ꯑꯃꯈꯛꯅ ꯈꯣꯏꯔꯦꯟ ꯅꯤꯡꯊꯧꯗ ꯁꯥꯞ ꯑꯁꯤ ꯇꯧꯔꯝꯕꯅꯤ꯫ ꯀꯔꯤꯒꯤꯗꯃꯛꯇ ꯑꯁꯨꯛ ꯀꯟꯈ꯭ꯔꯕ ꯁꯥꯞ ꯑꯁꯤ ꯈꯣꯏꯔꯦꯟ ꯅꯤꯡꯊꯧꯗ ꯂꯥꯏ ꯑꯗꯨꯅ ꯁꯥꯞ ꯇꯧꯔꯝꯂꯤꯕꯅꯣ? ꯃꯗꯨꯗꯤ ꯑꯇꯩ ꯀꯔꯤꯒꯤꯁꯨ ꯅꯠꯇꯦ꯫ ꯈꯣꯏꯔꯦꯟ ꯅꯤꯡꯊꯧꯁꯤ ꯃꯁꯛ ꯃꯇꯧ ꯑꯁꯨꯛꯀꯤ ꯃꯇꯤꯛ ꯆꯪꯈꯣꯜꯂꯤ꯫ ꯅꯤꯡꯊꯧ ꯑꯃ ꯑꯣꯏꯕꯗ ꯃꯇꯤꯛ ꯍꯦꯛ ꯆꯥꯏ꯫ ꯍꯦꯛ ꯌꯦꯡꯕꯗ ꯈꯣꯏꯔꯦꯟ ꯅꯤꯡꯊꯧꯁꯦ ꯃꯉꯥꯜ ꯑꯃꯒ ꯂꯣꯏꯅꯅ ꯈꯣꯌꯨꯝ ꯂꯩꯌꯥꯝꯁꯤꯡꯒꯤ ꯃꯔꯛꯇꯒꯤ ꯇꯥꯏꯕꯪ ꯃꯤꯑꯣꯏꯕ ꯃꯔꯛꯇ ꯇꯥꯏꯕꯪ ꯀꯨꯝꯍꯩ ꯁꯥꯟꯅꯔꯨꯅꯕ ꯀꯨꯝꯃꯛꯄ ꯂꯥꯏꯗ ꯂꯥꯏ ꯃꯥꯜꯂꯤ꯫ ꯅꯣꯡꯃꯗꯤ ꯈꯣꯏꯔꯦꯟ ꯅꯤꯡꯊꯧꯅ ꯃꯥꯒꯤ ꯃꯅꯥꯏ ꯃꯁꯦꯟ ꯀꯌꯥꯒ ꯃꯥꯒꯤ ꯂꯩꯕꯥꯛ ꯑꯗꯨꯗ ꯂꯝꯃꯤꯠ ꯇꯨꯃꯤꯠ ꯌꯦꯡꯕ ꯆꯠꯂꯝꯃꯤ꯫ ꯃꯇꯝ ꯑꯗꯨꯗ ꯈꯣꯏꯔꯦꯟ ꯅꯤꯡꯊꯧꯅ ꯆꯤꯡꯌꯥ ꯆꯤꯡꯈꯣꯡ ꯑꯃꯒꯤ ꯂꯝꯕꯦꯟꯗ ꯃꯥꯒꯤ ꯃꯅꯥꯏ ꯃꯁꯦꯟ ꯀꯌꯥꯒ ꯂꯣꯏꯅꯅ ꯁꯨꯝ ꯂꯥꯛꯄꯗ, ꯅꯤꯡꯊꯤꯖꯔꯕ ꯁꯖꯤ ꯑꯃꯣꯝ ꯑꯃꯒ ꯁꯖꯤ ꯂꯥꯕ ꯑꯃꯒ ꯈꯣꯏꯔꯦꯟ ꯅꯤꯡꯊꯧꯅ ꯂꯥꯛꯀꯗꯧꯔꯤꯕ ꯂꯝꯕꯦꯜ ꯑꯗꯨꯗ ꯊꯠꯇꯨꯅ ꯂꯦꯞꯁꯜꯂꯒ ꯂꯩꯔꯝꯃꯤ꯫ ꯅꯤꯡꯊꯧꯒꯤ ꯃꯅꯥꯏ ꯃꯁꯦꯟꯁꯤꯡ ꯑꯗꯨꯅꯁꯨ ꯈꯣꯏꯔꯦꯟ ꯅꯤꯡꯊꯧ ꯌꯧꯁꯤꯜꯂꯛꯀꯗꯣꯔꯦ ꯍꯥꯏꯗꯅ ꯂꯝꯕꯦꯜ ꯑꯗꯨꯗ ꯂꯦꯞꯁꯟꯗꯨꯅ ꯂꯩꯔꯤꯕ ꯁꯖꯤ ꯂꯥꯕ ꯑꯃꯣꯝ ꯑꯗꯨ ꯇꯪꯈꯥꯏꯅꯕ ꯊꯧꯔꯥꯡ ꯇꯧꯔꯝꯃꯤ꯫ ꯐꯅ ꯑꯗꯨꯝꯅ ꯇꯧꯖꯔꯕꯁꯨ ꯁꯖꯤ ꯂꯥꯕ ꯑꯃꯣꯝ ꯑꯗꯨꯗꯤ ꯂꯝꯕꯦꯟ ꯃꯌꯥꯏ ꯑꯗꯨꯗ ꯃꯆꯤ ꯃꯆꯦꯠ ꯑꯃꯠꯇ ꯂꯦꯡꯗꯅ ꯅꯤꯡꯉꯥꯏꯗꯅ ꯑꯗꯨꯃꯛ ꯂꯦꯞꯂꯒ ꯂꯩ꯫ ꯎꯄꯥꯏ ꯂꯩꯃꯜꯂꯛꯇꯕꯗꯒꯤ ꯈꯣꯏꯔꯦꯟ ꯅꯤꯡꯊꯧꯒꯤ ꯂꯥꯟꯃꯤ ꯑꯃꯈꯛꯅ ꯂꯤꯔꯨꯡ ꯇꯦꯟꯖꯩ ꯑꯃ ꯁꯠꯇꯣꯛꯇꯨꯅ ꯁꯖꯤ ꯑꯃꯣꯝ ꯑꯗꯨꯗ ꯏꯍꯥꯟ ꯍꯥꯟꯅ ꯇꯦꯟ ꯑꯗꯨꯅ ꯀꯥꯞꯅꯕ ꯁꯦꯝ ꯁꯥꯈꯤ꯫ ꯑꯁꯨꯝꯅ ꯇꯦꯟ ꯑꯗꯨꯅ ꯀꯥꯞꯄꯛꯄꯗꯒꯤ ꯁꯖꯤ ꯑꯃꯣꯝ ꯑꯗꯨꯒꯤ ꯃꯁꯥꯗ ꯇꯦꯟꯖꯩ ꯑꯗꯨꯅ ꯊꯥꯖꯤꯟꯅꯨꯡ ꯃꯄꯥ ꯆꯞ ꯆꯥꯅ ꯌꯨꯡꯉꯝꯃꯤ꯫ ꯁꯖꯤ ꯑꯃꯣꯝ ꯑꯗꯨꯁꯨ ꯇꯦꯟ ꯑꯗꯨꯅ ꯄꯥꯟꯕꯗꯒꯤ ꯃꯁꯥꯗꯨ ꯂꯩꯃꯥꯏꯗ ꯊꯔꯣ ꯃꯥꯔꯣ ꯑꯣꯟꯗꯨꯅ ꯇꯥꯏꯕꯪ ꯃꯤꯑꯣꯏꯕ ꯑꯩꯈꯣꯏꯅ ꯆꯩꯅꯥꯈꯣꯟ ꯈꯥꯡꯗꯨꯅ ꯀꯞꯄ ꯂꯥꯎꯕꯒꯤ ꯃꯑꯣꯡꯗ ꯃꯤꯑꯣꯏꯕꯒꯤ ꯈꯣꯟꯖꯦꯜꯗ ꯀꯞꯄ ꯂꯥꯎꯕ ꯍꯧꯔꯛꯑꯝꯃꯤ꯫ ꯑꯗꯨꯝꯅ ꯁꯖꯤ ꯑꯃꯣꯝ ꯑꯗꯨꯅ ꯇꯦꯟꯖꯩ ꯑꯗꯨꯅ ꯍꯦꯛ ꯄꯥꯟꯈꯤꯕꯗꯒꯤ ꯃꯅꯥꯛꯇ ꯂꯦꯞꯄꯤꯕ ꯁꯖꯤ ꯂꯥꯕ ꯑꯗꯨ ꯁꯥꯎꯔꯛꯇꯨꯅ ꯇꯝꯊꯤꯔꯕ ꯀꯩꯔꯦꯟ ꯀꯩꯖꯥꯎ ꯑꯆꯧꯕ ꯑꯃ ꯑꯣꯟꯊꯣꯔꯛꯇꯨꯅ ꯈꯣꯏꯔꯦꯟ ꯅꯤꯡꯊꯧꯒꯤ ꯂꯥꯟꯃꯤꯁꯤꯡ ꯑꯗꯨ ꯑꯃꯃꯝ ꯇꯣꯏꯅ ꯆꯣꯡꯁꯤꯟ ꯆꯣꯡꯁꯤꯟ ꯍꯥꯠꯄ ꯍꯧꯔꯛꯈꯤ꯫ ꯂꯥꯟꯃꯤꯁꯤꯡ ꯑꯗꯨꯅꯁꯨ ꯀꯩꯔꯦꯟ ꯀꯩ ꯑꯆꯧꯕ ꯑꯗꯨꯗ ꯍꯟꯗꯨꯅ ꯇꯦꯟꯅ ꯀꯥꯞꯄꯨꯕ ꯃꯇꯝꯗꯁꯨ ꯑꯉꯛꯄꯅꯤ꯫ ꯐꯅ ꯃꯈꯣꯏꯅ ꯀꯥꯞꯄꯤꯕ ꯇꯦꯟꯖꯩꯁꯤꯡ ꯑꯗꯨ ꯆꯥꯎꯔꯕ ꯀꯩ ꯑꯗꯨꯒꯤ ꯃꯅꯥꯛ ꯍꯦꯛ ꯌꯧꯕꯒ ꯇꯦꯟꯖꯩꯁꯤꯡ ꯑꯗꯨ ꯎꯐꯨꯟꯒꯨꯝ ꯁ꯭ꯋꯥꯏ ꯁ꯭ꯋꯥꯏ ꯀꯦꯝꯈꯤ꯫ ꯈꯣꯏꯔꯦꯟ ꯅꯤꯡꯊꯧꯁꯨ ꯃꯐꯝ ꯑꯗꯣꯝꯗ ꯑꯁꯨꯝ ꯑꯁꯨꯝ ꯌꯧꯁꯤꯜꯂꯛꯇꯨꯅ ꯃꯥꯅ ꯂꯥꯛꯀꯗꯧꯔꯤꯕ ꯂꯝꯕꯦꯜ ꯑꯗꯨꯗ ꯃꯥꯒꯤ ꯁꯦꯕꯣꯛ ꯁꯦꯅꯥꯏ ꯂꯥꯟꯃꯤꯁꯤꯡ ꯑꯗꯨꯅ ꯑꯣꯏꯔꯝꯃꯤꯕ ꯃꯇꯧ ꯑꯗꯨ ꯎꯕꯗ ꯃꯥꯁꯨ ꯃꯁꯥꯗ ꯄꯨꯡꯉꯛ ꯉꯛꯈꯤ꯫ ꯃꯥꯒꯤ ꯃꯥꯡꯗ ꯇꯦꯟꯖꯩꯅ ꯄꯥꯜꯂꯕ ꯁꯖꯤ ꯑꯃꯣꯝ ꯑꯗꯨꯅꯁꯨ ꯑꯋꯥꯕ ꯆꯩꯅꯥꯒ ꯂꯣꯏꯅꯅ ꯇꯥꯏꯕꯪ ꯃꯤꯑꯣꯏꯕ ꯑꯃꯒꯤ ꯈꯣꯟꯊꯣꯛꯇ ꯀꯞꯄ ꯂꯥꯎꯕ ꯇꯧꯗꯨꯅ ꯂꯩꯕꯗꯨ ꯎꯕꯗ ꯈꯣꯏꯔꯦꯟ ꯅꯤꯡꯊꯧꯁꯨ ꯃꯁꯥꯗ ꯄꯨꯡꯉꯛ ꯍꯦꯛ ꯉꯛꯈꯤ꯫ ꯑꯃꯔꯣꯝꯗꯅ ꯆꯥꯎꯔꯕ ꯀꯩꯖꯥꯎ ꯑꯃꯅ ꯃꯥꯒꯤ ꯂꯥꯟꯃꯤꯁꯤꯡ ꯑꯗꯨꯕꯨ ꯇꯥꯟꯅ ꯇꯥꯟꯅꯗꯨꯅ ꯍꯥꯠꯄꯗꯨꯁꯨ ꯎꯔꯝꯃꯤ꯫ ꯃꯗꯨꯗꯒꯤ ꯈꯣꯏꯔꯩ ꯅꯤꯡꯊꯧꯁꯨ ꯐꯤꯡ ꯂꯥꯎꯅ ꯁꯥꯎꯒꯠꯂꯛꯑꯝꯃꯤ꯫ "ꯀꯔꯤꯅꯣ ꯑꯩꯒꯤ ꯃꯥꯡꯗ ꯇꯧꯔꯤꯕꯁꯤꯡ ꯑꯁꯤ? ꯁꯖꯤ ꯑꯃꯣꯝ ꯑꯁꯤꯒꯤ ꯃꯁꯥꯗ ꯌꯨꯡꯉꯤꯕ ꯇꯦꯟꯖꯩ ꯑꯁꯤꯅ ꯀꯅꯥꯅ ꯀꯥꯞꯄꯨꯕꯒꯤꯅꯣ? ꯑꯗꯨꯒ ꯆꯥꯎꯔꯕ ꯀꯩ ꯑꯁꯤꯅ ꯑꯩꯈꯣꯏꯔꯣꯝꯗ ꯑꯣꯟꯗꯨꯅ ꯑꯁꯥꯎꯕ ꯑꯃꯒ ꯂꯣꯏꯅꯅ ꯑꯩꯒꯤ ꯂꯥꯟꯃꯤꯁꯤꯡ ꯑꯁꯤꯗ ꯆꯣꯡꯁꯤꯟ ꯆꯣꯡꯁꯤꯟ ꯍꯥꯠꯂꯤꯕꯁꯤꯅ ꯀꯔꯤꯒꯤꯅꯣ? ꯈꯣꯏꯔꯩ ꯅꯤꯡꯊꯧ, ꯑꯩ ꯁꯥꯎꯍꯜꯂꯛꯀꯅꯨ꯫ ꯀꯔꯤꯁꯨ ꯂꯩꯇꯕ ꯀꯩ ꯑꯁꯤꯅ ꯑꯩꯒꯤ ꯂꯥꯟꯃꯤꯁꯤꯡ ꯑꯁꯤꯕꯨ ꯇꯨꯝꯅ ꯍꯥꯠꯄꯒꯤ ꯀꯔꯤ ꯃꯇꯤꯛꯅꯣ? ꯂꯝ ꯑꯁꯤꯕꯨ ꯉꯥꯛ ꯁꯦꯜꯂꯤꯕ ꯅꯤꯡꯊꯧꯁꯦ ꯑꯩꯅꯤ꯫ ꯀꯗꯥꯏ ꯑꯩꯒꯤ ꯈꯨꯠꯆꯥꯕꯤ ꯈꯨꯠꯂꯥꯏ ꯑꯃ ꯄꯤꯔꯛꯎ꯫ ꯑꯩꯒꯤ ꯃꯥꯡꯗ ꯑꯌꯦꯠ ꯑꯄꯟ ꯄꯤꯔꯤꯕ ꯀꯩꯔꯦꯟ ꯀꯩꯖꯥꯎ ꯑꯁꯤ ꯃꯤꯀꯨꯞ ꯐꯥꯗꯅ ꯑꯩ ꯂꯣꯏꯁꯤꯜꯂꯒꯦ" ꯍꯥꯏꯗꯨꯅ ꯈꯣꯏꯔꯩ ꯅꯤꯡꯊꯧꯁꯨ ꯁꯥꯎꯒꯠꯂꯛꯈꯤ꯫ ꯀꯣꯟꯅꯗꯤ ꯃꯥꯒꯤ ꯃꯅꯥꯏ ꯃꯁꯦꯟ ꯑꯃꯅ ꯈꯣꯏꯔꯩ ꯅꯤꯡꯊꯧꯗ ꯚꯥꯞ ꯇꯥꯅꯕ ꯋꯥꯔꯤ ꯄꯨꯝꯕ ꯇꯝꯗꯨꯅ ꯈꯪꯍꯜꯂꯝꯃꯤ꯫ ꯃꯗꯨꯗꯒꯤ ꯈꯣꯏꯔꯩ ꯅꯤꯡꯊꯧꯁꯨ ꯃꯥꯒꯤ ꯑꯁꯥꯎꯕꯗꯨ ꯇꯞꯅ ꯇꯞꯅ ꯅꯦꯝꯊꯈꯤ꯫ ꯑꯗꯨꯒ ꯃꯥꯒꯤ ꯃꯅꯥꯏ ꯃꯁꯦꯟꯁꯤꯡꯗ ꯑꯣꯏꯅ ꯑꯣꯟꯈꯠꯇꯨꯅ ꯁꯥꯎꯕ ꯍꯧꯔꯛꯈꯤ꯫ "ꯀꯔꯤꯒꯤꯅꯣ ꯅꯈꯣꯏꯅ ꯑꯩꯒꯤ ꯑꯌꯥꯕ ꯌꯥꯊꯪ ꯌꯥꯎꯗꯅ ꯂꯝꯁꯤꯒꯤ ꯖꯤꯕ ꯄꯥꯟꯕ ꯁꯥ ꯎꯆꯦꯛꯇ ꯈꯨꯠ ꯍꯦꯛꯇ ꯊꯥꯔꯤꯕꯗꯤ? ꯑꯣ, ꯑꯩ ꯍꯧꯖꯤꯛꯇ ꯈꯪꯂꯛꯂꯦ꯫ ꯃꯥꯡꯗ ꯑꯁꯥꯎ ꯄꯔꯩ ꯑꯃꯒ ꯂꯣꯏꯅꯅ ꯂꯥꯎ ꯈꯣꯡꯕ ꯇꯧꯗꯨꯅ ꯑꯩꯒꯤ ꯂꯥꯟꯃꯤꯁꯤꯡꯗ ꯑꯣꯟꯈꯠꯂꯤꯕ ꯀꯩꯔꯦꯟ ꯀꯩꯖꯥꯎꯁꯤ ꯏꯆꯝ ꯆꯝꯕ ꯀꯩ ꯅꯠꯇꯦ꯫ ꯑꯗꯨꯒ ꯃꯥꯡꯗ ꯑꯋꯥ ꯆꯩꯅꯥꯈꯣꯟ ꯈꯥꯡꯗꯨꯅ ꯂꯥꯎ ꯈꯣꯡꯂꯤꯕ ꯁꯖꯤ ꯑꯃꯣꯝ ꯑꯁꯤꯁꯨ ꯏꯆꯝ ꯆꯝꯕ ꯁꯖꯤ ꯑꯃꯣꯝ ꯅꯠꯇꯦ꯫ ꯐꯔꯦ, ꯑꯩ ꯑꯃꯨꯛꯇ ꯍꯥꯏꯖꯔꯒ ꯌꯦꯡꯉꯒꯦ꯫ ꯃꯄꯨ ꯃꯥꯅ ꯆꯥꯟꯕꯤꯕ ꯑꯣꯏꯁꯅꯨ꯫" ꯑꯁꯨꯝꯅ ꯈꯣꯏꯔꯦꯟ ꯅꯤꯡꯊꯧꯅ ꯃꯄꯨ ꯃꯉꯣꯟꯗ ꯊꯧꯅꯤꯖꯗꯨꯅ ꯃꯥꯡꯗ ꯂꯩꯔꯤꯕ ꯀꯩꯔꯦꯟ ꯀꯩꯖꯥꯎ ꯑꯗꯨꯒꯤ ꯃꯅꯥꯛꯇ ꯃꯁꯥꯗ ꯑꯀꯤꯕ ꯃꯆꯦꯠ ꯑꯃꯠꯇ ꯄꯣꯛꯇꯅ ꯄ꯭ꯔꯞ ꯄ꯭ꯔꯞ ꯆꯪꯁꯤꯜꯂꯒ ꯈꯨꯔꯨ ꯀꯨꯟꯗꯨꯅ ꯈꯣꯏꯔꯝꯖꯗꯨꯅ ꯑꯁꯨꯝꯅ ꯍꯥꯏꯖꯔꯝꯃꯤ꯫ "ꯑꯩꯒꯤ ꯃꯥꯡꯗ ꯑꯁꯥꯎ ꯄꯔꯩ ꯑꯃꯒ ꯂꯣꯏꯅꯅ ꯇꯝꯊꯤꯔꯕ ꯁꯛꯂꯣꯟ ꯂꯧꯔꯤꯕ, ꯍꯦ ꯀꯩꯔꯦꯟ ꯀꯩꯖꯥꯎ, ꯂꯝꯁꯤꯒꯤ ꯅꯤꯡꯊꯧ ꯑꯣꯏꯔꯤꯕ ꯈꯣꯏꯔꯦꯟ ꯅꯤꯡꯊꯧ ꯑꯩꯍꯥꯛꯅ ꯃꯄꯨ ꯅꯉꯣꯟꯗ ꯈꯣꯏꯔꯝꯖꯔꯤ꯫ ꯑꯩꯒꯤ ꯏꯆꯥ ꯏꯅꯥꯏꯅ ꯈꯪꯗ ꯎꯗꯕꯗꯒꯤ ꯇꯧꯈꯤꯕ ꯉꯥꯛꯇꯅꯤ꯫ ꯅꯤꯡꯊꯧ ꯑꯩꯍꯥꯛꯅ ꯈꯣꯏꯔꯝꯗꯨꯅ ꯍꯥꯏꯖꯔꯤ, ꯅꯅꯥꯏ ꯑꯩꯈꯣꯏꯕꯨ ꯑꯃꯨꯛꯇ ꯉꯥꯛꯄꯤꯌꯨ" ꯍꯥꯏꯗꯅ ꯈꯣꯏꯔꯝꯖꯔꯝꯃꯤ꯫ ꯑꯗꯨꯝꯅ ꯈꯣꯏꯔꯦꯟ ꯅꯤꯡꯊꯧꯅ ꯈꯣꯏꯔꯝꯗꯨꯅ ꯍꯥꯏꯖꯔꯨꯕꯗꯒꯤ ꯆꯥꯎꯔꯕ ꯀꯩ ꯑꯗꯨ ꯂꯥꯏ ꯅꯨꯄꯥ ꯑꯃ ꯑꯣꯟꯊꯣꯔꯛꯈꯤ꯫ ꯃꯇꯧ ꯑꯗꯨꯗ ꯈꯣꯏꯔꯦꯟ ꯅꯤꯡꯊꯧꯁꯨ ꯃꯁꯥꯗ ꯑꯉꯛꯄ ꯍꯥꯏꯕꯗꯨ ꯑꯣꯏꯈꯤ꯫ ꯀꯣꯟꯅꯊꯪꯗ ꯁꯖꯤ ꯑꯃꯣꯝ ꯑꯗꯨꯒꯤ ꯃꯅꯥꯛꯇ ꯑꯃꯨꯛ ꯆꯪꯁꯤꯜꯂꯒ ꯈꯣꯏꯔꯦꯟ ꯅꯤꯡꯊꯧꯅ ꯁꯖꯤ ꯑꯃꯣꯝ ꯑꯗꯨꯗ ꯄꯥꯜꯂꯤꯕ ꯇꯦꯟꯖꯩ ꯑꯗꯨ ꯍꯦꯛ ꯁꯠꯇꯣꯛꯎꯕꯗꯒꯤ ꯁꯖꯤ ꯑꯃꯣꯝ ꯑꯗꯨꯅ ꯂꯥꯏ ꯅꯨꯄꯤ ꯑꯃ ꯑꯣꯟꯊꯣꯔꯛꯈꯤ꯫ ꯍꯧꯖꯤꯛꯇꯤ ꯃꯐꯝ ꯑꯗꯨꯗ ꯂꯩꯔꯤꯕ ꯃꯈꯣꯏ ꯄꯨꯝꯅꯃꯛ ꯚꯥꯞ ꯂꯣꯏꯅ ꯇꯥꯔꯦ꯫ ꯁꯖꯤ ꯂꯥꯕ ꯑꯃꯣꯝ ꯑꯃꯒꯤ ꯁꯛꯂꯣꯟꯗ ꯂꯝꯕꯦꯜ ꯑꯗꯨꯕꯨ ꯊꯠꯇꯨꯅ ꯂꯩꯔꯝꯂꯤꯕꯁꯤꯗꯤ ꯈꯣꯌꯨꯝ ꯂꯥꯏꯅꯤ ꯍꯥꯏꯕꯁꯤ꯫ ꯑꯗꯨꯅ ꯃꯈꯣꯏ ꯄꯨꯟꯅ ꯂꯥꯏ ꯑꯅꯤꯗꯨꯗ ꯈꯣꯏꯔꯝꯖꯔꯝꯃꯤ꯫ ꯈꯣꯏꯔꯦꯟ ꯅꯤꯡꯊꯧꯅꯁꯨ ꯈꯣꯏꯔꯝꯃꯝꯃꯤ꯫ ꯂꯥꯏ ꯅꯨꯄꯥ ꯅꯨꯄꯤ ꯑꯅꯤꯗꯨꯅꯁꯨ ꯃꯈꯣꯏꯗ ꯂꯥꯟꯖꯔꯦ ꯍꯥꯏꯗꯅ ꯇꯥꯏꯕꯪ ꯃꯤꯑꯣꯏꯕꯁꯤꯡ ꯑꯗꯨꯅ ꯈꯣꯏꯔꯝꯖꯔꯛꯄꯗꯒꯤ ꯃꯈꯣꯏꯅꯁꯨ ꯉꯥꯛꯄꯤꯔꯝꯃꯤ꯫ ꯇꯧꯕꯇꯕꯨ ꯂꯥꯏ ꯅꯨꯄꯤ ꯑꯗꯨꯅꯗꯤ ꯈꯣꯏꯔꯦꯟ ꯅꯤꯡꯊꯧꯕꯨ ꯑꯍꯥꯟꯕ ꯍꯦꯛ ꯎꯔꯨꯕꯗ ꯑꯄꯥꯝꯕ ꯑꯃ ꯄꯣꯛꯈꯤ꯫ ꯂꯥꯏ ꯅꯨꯄꯤ ꯑꯗꯨꯒꯤ ꯋꯥꯈꯜꯗꯁꯨ ꯑꯁꯨꯝꯅ ꯈꯜꯂꯝꯃꯤ, "ꯑꯩꯒꯤ ꯃꯥꯡꯗ ꯂꯦꯞꯄꯤꯕ ꯅꯤꯡꯊꯧ ꯑꯁꯤ ꯆꯦꯡꯂꯧ ꯁꯕꯥꯟ ꯑꯣꯟꯊꯣꯛꯅ ꯅꯤꯡꯊꯤꯖꯈ꯭ꯔꯦꯗ꯫ ꯂꯩꯌꯥꯝ ꯑꯩꯈꯣꯏꯗꯒꯤꯁꯨ ꯇꯥꯏꯕꯪ ꯃꯤꯑꯣꯏꯕ ꯃꯥꯅ ꯃꯇꯤꯛ ꯃꯒꯨꯟ ꯂꯩꯕ ꯍꯦꯜꯂꯤ꯫ ꯀꯥꯟꯅꯗꯦ, ꯑꯩ ꯃꯥꯒꯤ ꯇꯥꯂꯣꯏꯁꯤꯡꯗ ꯆꯟꯗꯕ ꯌꯥꯗꯦ꯫ ꯃꯇꯝ ꯈꯔ ꯇꯥꯏꯕꯪ ꯄꯥꯜ ꯑꯁꯤꯗ ꯃꯤꯑꯣꯏꯕ ꯃꯉꯣꯟꯗ ꯂꯩꯔꯒ ꯇꯥꯏꯕꯪ ꯀꯨꯝꯍꯩ ꯁꯥꯟꯅꯔꯒꯦ" ꯈꯜꯂꯝꯃꯤ꯫ ꯉꯥꯏꯍꯥꯛꯀꯤ ꯃꯇꯨꯡꯗꯗꯤ ꯂꯥꯏ ꯅꯨꯄꯥ ꯅꯨꯄꯤ ꯑꯅꯤꯗꯨ ꯃꯐꯝ ꯑꯗꯨꯗꯒꯤ ꯁꯖꯤ ꯂꯥꯕ ꯑꯃꯣꯝꯒꯤ ꯁꯛꯂꯣꯟ ꯑꯃꯨꯛ ꯂꯧꯗꯨꯅ ꯃꯐꯝ ꯑꯗꯨ ꯊꯥꯗꯣꯛꯇꯨꯅ ꯆꯠꯈꯤ꯫ ꯃꯇꯧ ꯀꯌꯥꯁꯤꯗ ꯈꯣꯏꯔꯦꯟ ꯅꯤꯡꯊꯧꯁꯨ ꯃꯁꯥꯗ ꯄꯨꯡꯉꯛ ꯍꯦꯛ ꯉꯛꯈꯤ꯫ ꯂꯥꯏ ꯅꯨꯄꯤ ꯑꯗꯨꯅꯁꯨ ꯃꯉꯣꯟꯗ ꯃꯨꯟꯅ ꯌꯦꯡꯉꯝꯕꯗꯨ ꯃꯥꯒꯤ ꯃꯃꯤꯠꯇ ꯎꯔꯒꯗ ꯂꯩꯈꯤ꯫ ꯀꯣꯟꯅꯊꯪꯗꯗꯤ ꯈꯣꯏꯔꯦꯟ ꯅꯤꯡꯊꯧꯅ ꯃꯥꯒꯤ ꯁꯅꯥ ꯀꯣꯅꯨꯡ ꯌꯧꯁꯤꯜꯂꯛꯑꯝꯗꯥꯏꯗ ꯂꯥꯏ ꯅꯨꯄꯤ ꯑꯗꯨꯅ ꯑꯣꯟꯕ ꯁꯖꯤ ꯑꯃꯣꯝ ꯑꯗꯨ ꯃꯥꯒꯤ ꯃꯇꯨꯡꯗ ꯏꯟꯅꯔꯒ ꯂꯥꯛꯇꯨꯅ ꯂꯩꯔꯝꯈꯤ꯫ ꯈꯣꯏꯔꯦꯟ ꯅꯤꯡꯊꯧꯅꯁꯨ ꯁꯖꯤ ꯑꯃꯣꯝ ꯑꯗꯨꯕꯨ ꯃꯥꯒꯤ ꯁꯅꯥ ꯀꯣꯅꯨꯡ ꯃꯅꯨꯡꯗ ꯍꯔꯥꯎ ꯍꯔꯥꯎ ꯀꯧꯁꯤꯟꯗꯨꯅ ꯃꯅꯥ ꯃꯁꯤꯡ ꯍꯩ ꯔꯥ ꯄꯤꯖ ꯄꯤꯊꯛ ꯇꯧꯕꯤꯔꯝꯃꯤ꯫ ꯁꯅꯥ ꯀꯣꯅꯨꯡ ꯑꯗꯨꯗ ꯂꯩꯕ ꯑꯉꯝ ꯑꯊꯧ ꯀꯌꯥꯗꯁꯨ ꯁꯖꯤ ꯑꯃꯣꯝ ꯑꯗꯨꯒꯤ ꯃꯇꯥꯡꯗ ꯋꯥꯔꯤ ꯇꯝꯗꯨꯅ ꯁꯛꯇꯥꯛꯑꯝꯃꯤ꯫ ꯑꯁꯨꯝꯅ ꯅꯨꯃꯤꯠ ꯅꯨꯡꯇꯤ ꯈꯨꯗꯤꯡꯒꯤ ꯂꯥꯏ ꯅꯨꯄꯤ ꯑꯗꯨꯅ ꯁꯖꯤ ꯑꯃꯣꯝ ꯑꯣꯟ ꯑꯣꯟꯗꯨꯅ ꯁꯅꯥ ꯀꯣꯅꯨꯡ ꯑꯗꯨꯗ ꯁꯨꯝ ꯆꯪꯉꯛꯄꯗꯒꯤ ꯈꯣꯏꯔꯦꯟ ꯅꯤꯡꯊꯧꯒ ꯂꯥꯏ ꯅꯨꯄꯤ ꯑꯗꯨꯒ ꯇꯞꯅ ꯇꯞꯅ ꯅꯨꯡꯁꯤꯅꯕ ꯍꯧꯔꯛꯑꯝꯃꯤ꯫ ꯀꯣꯟꯅꯊꯪꯗꯗꯤ ꯂꯥꯏ ꯅꯨꯄꯥ ꯑꯗꯨꯅ ꯃꯥꯒꯤ ꯅꯨꯄꯤꯁꯤ ꯇꯥꯏꯕꯪ ꯃꯤꯑꯣꯏꯕ ꯈꯣꯏꯔꯦꯟ ꯅꯤꯡꯊꯧꯒ ꯅꯨꯡꯁꯤ ꯃꯔꯤ ꯂꯩꯅꯔꯦ ꯈꯪꯉꯛꯄꯗꯒꯤ ꯂꯥꯏ ꯅꯨꯄꯥ ꯑꯗꯨ ꯁꯥꯎꯕꯗ ꯃꯩ ꯍꯧꯈꯤ꯫ ꯂꯩꯌꯥꯝꯁꯤꯡꯗꯁꯨ ꯃꯥꯅ ꯋꯥꯔꯤ ꯇꯝꯗꯨꯅ ꯈꯪꯍꯜꯂꯝꯃꯤ, "ꯑꯩꯒꯤ ꯅꯨꯄꯤꯁꯦ ꯇꯥꯏꯕꯪ ꯃꯤꯑꯣꯏꯕ ꯑꯃꯒ ꯅꯨꯡꯁꯤ ꯃꯔꯤ ꯂꯩꯅꯔꯦ꯫ ꯑꯩ ꯀꯝꯗꯧꯒꯅꯤ?" ꯍꯥꯏꯗꯅ ꯋꯥꯔꯤ ꯇꯝꯃꯝꯃꯤ꯫ ꯃꯇꯝ ꯑꯗꯨꯗ ꯂꯩꯌꯥꯝꯁꯤꯡ ꯑꯗꯨꯅ ꯂꯥꯏ ꯅꯨꯄꯥ ꯑꯗꯨꯗ ꯀꯔꯦꯝꯅꯕꯤꯔꯝꯃꯤ, "ꯅꯪꯒꯤ ꯅꯨꯄꯤꯕꯨ ꯇꯥꯏꯕꯪ ꯃꯤꯑꯣꯏꯕꯅ ꯂꯧꯈꯤꯗꯣꯔꯦ ꯍꯥꯏꯕ? ꯂꯧꯖꯈ꯭ꯔꯁꯅꯨ, ꯂꯥꯏ ꯅꯪꯅ ꯅꯪꯒꯤ ꯅꯨꯄꯤꯐꯥꯎ ꯁꯦꯟꯅꯕ ꯉꯝꯖꯗ꯭ꯔꯕ? ꯃꯗꯨꯒꯤ ꯃꯊꯛꯇ ꯂꯩꯌꯥꯝꯁꯤꯡ ꯂꯧꯅꯕꯅꯤ ꯍꯥꯏꯕ ꯑꯣꯏꯔꯒꯗꯤ ꯐꯩ꯫ ꯇꯥꯏꯕꯪ ꯃꯤꯑꯣꯏꯕꯅ ꯅꯪꯒꯤ ꯅꯨꯄꯤ ꯃꯨꯟꯈꯤꯕ ꯍꯥꯏꯕꯁꯤ ꯌꯥꯝꯅ ꯏꯀꯥꯏꯅꯤꯡꯉꯥꯏꯅꯤ" ꯍꯥꯏꯗꯅ ꯏꯀꯥꯏ ꯏꯀꯥꯏꯕ ꯋꯥꯐꯝ ꯀꯌꯥꯁꯤ ꯂꯥꯌꯥꯝꯁꯤꯡꯅ ꯂꯥꯏ ꯅꯨꯄꯥ ꯑꯗꯨꯗ ꯀꯔꯦꯝꯅꯗꯨꯅ ꯌꯥꯝꯅ ꯅꯣꯛꯅꯕꯤꯔꯝꯃꯤ꯫ ꯋꯥꯐꯝ ꯀꯌꯥꯗꯨꯗ ꯂꯥꯏ ꯅꯨꯄꯥ ꯑꯗꯨꯁꯨ ꯑꯁꯥꯎꯕ ꯏꯀꯥꯏꯕꯅ ꯄꯤꯛ ꯊꯟꯈꯤ꯫ ꯃꯥꯒꯤ ꯅꯨꯄꯤ ꯂꯥꯏ ꯅꯨꯄꯤ ꯑꯗꯨꯗꯁꯨ ꯃꯥꯅ ꯊꯤꯅ ꯉꯥꯡꯉꯝꯃꯤ, "ꯀꯔꯤꯒꯤꯅꯣ ꯅꯪꯅ ꯏꯀꯥꯏꯕ ꯑꯁꯨꯛ ꯌꯥꯝꯅ ꯈꯪꯗ꯭ꯔꯤꯕꯁꯤ? ꯍꯧꯖꯤꯛꯇꯤ ꯑꯩꯒꯤ ꯃꯥꯏꯁꯦ ꯑꯇꯩ ꯑꯇꯣꯞꯄ ꯂꯥꯌꯥꯝꯁꯤꯡꯒꯤ ꯃꯃꯥꯡꯗ ꯎꯠꯄ ꯉꯝꯗ꯭ꯔꯦ꯫ ꯅꯪꯅ ꯇꯥꯏꯕꯪ ꯃꯤꯑꯣꯏꯕ ꯑꯃꯒ ꯅꯨꯡꯁꯤꯅꯈꯤꯕꯗꯒꯤ ꯉꯁꯤ ꯍꯥꯏꯕ ꯅꯨꯃꯤꯠ ꯑꯁꯤꯗꯒꯤ ꯑꯅꯤꯔꯛ ꯁꯨꯅ ꯇꯥꯏꯕꯪ ꯃꯤꯑꯣꯏꯕ ꯑꯗꯨꯒ ꯅꯪꯒ ꯑꯃꯨꯛ ꯍꯟꯅ ꯍꯦꯛ ꯎꯅꯔꯝꯃꯕ, ꯑꯩꯅ ꯇꯥꯏꯕꯪ ꯃꯤꯑꯣꯏꯕ ꯑꯗꯨ ꯁꯣꯏꯗꯅ ꯍꯥꯠꯀꯅꯤ" ꯍꯥꯏꯗꯅ ꯂꯥꯏ ꯅꯨꯄꯥ ꯑꯗꯨꯅ ꯃꯥꯒꯤ ꯅꯨꯄꯤꯗ ꯀꯤꯍꯜꯂꯝꯃꯤ꯫ ꯐꯅ ꯑꯗꯨꯝꯅ ꯉꯥꯡ ꯁꯛꯄ ꯇꯧꯖꯔꯕꯁꯨ ꯂꯥꯏ ꯅꯨꯄꯤ ꯑꯗꯨꯅꯗꯤ ꯈꯣꯏꯔꯩ ꯅꯤꯡꯊꯧꯒꯤ ꯅꯤꯡꯊꯤꯖꯔꯕ ꯆꯦꯡꯂꯧ ꯁꯛꯇꯝ ꯑꯗꯨ ꯀꯥꯎ ꯍꯥꯏꯕ ꯌꯥꯔꯝꯈꯤꯗꯦ꯫ ꯃꯗꯨꯅ ꯈꯣꯏꯔꯩ ꯅꯤꯡꯊꯧꯒꯤ ꯃꯅꯥꯛꯇ ꯂꯥꯏ ꯅꯨꯄꯤ ꯑꯗꯨꯗꯤ ꯑꯗꯨꯝ ꯆꯠꯂꯝꯃꯤ꯫ ꯅꯣꯡꯃ ꯅꯨꯃꯤꯠ ꯑꯃꯗꯤ ꯂꯥꯏ ꯅꯨꯄꯤ ꯑꯗꯨꯒ ꯈꯣꯏꯔꯩ ꯅꯤꯡꯊꯧꯒ ꯑꯆꯤꯛꯄ ꯃꯐꯝ ꯑꯃꯗ ꯀꯦꯅ ꯃꯧꯅꯗꯨꯅ ꯂꯩꯃꯤꯟꯅꯔꯤꯉꯩ, ꯂꯥꯏ ꯅꯨꯄꯥ ꯑꯗꯨ ꯏꯈꯪ ꯈꯪꯍꯧꯗꯅ ꯃꯈꯣꯏꯒꯤ ꯃꯅꯥꯛꯇ ꯆꯪꯉꯛꯇꯨꯅ ꯈꯣꯏꯔꯩ ꯅꯤꯡꯊꯧꯗ ꯌꯥꯝꯅ ꯁꯥꯎꯅ ꯁꯥꯞ ꯇꯧꯔꯝꯃꯤ꯫ "ꯍꯦ ꯇꯥꯏꯕꯪ ꯃꯤꯑꯣꯏꯕ, ꯅꯪꯒꯤ ꯅꯤꯡꯊꯧꯒꯤ ꯅꯥꯄꯜ ꯑꯗꯨꯅ ꯅꯈꯣꯏꯅ ꯚꯛꯇꯤ ꯀꯠꯀꯗꯕ ꯈꯣꯏꯔꯝꯒꯗꯕ ꯑꯩꯈꯣꯏꯗ ꯑꯣꯏꯅ ꯑꯣꯟꯁꯤꯟꯗꯨꯅ, ꯐꯩ ꯅꯤꯡꯊꯧ, ꯅꯉꯣꯟꯗ ꯑꯩꯅ ꯉꯁꯤ ꯁꯥꯞ ꯇꯧꯔꯤ꯫ ꯑꯃꯨꯛ ꯍꯟꯅ ꯅꯃꯤꯠꯇ ꯅꯆꯥ ꯍꯥꯏꯕꯗꯨ ꯎꯕ ꯐꯪꯉꯅꯨ꯫ ꯃꯗꯨꯗ ꯅꯠꯇꯅ ꯅꯪꯅ ꯂꯧꯔꯤꯕ ꯅꯨꯄꯤ ꯈꯨꯗꯤꯡꯃꯛ ꯑꯉꯥꯡ ꯎꯅꯔꯝꯗꯥꯏꯗ ꯁꯤꯕ ꯑꯣꯏꯌꯨ꯫ ꯑꯗꯨꯒ ꯋꯥꯐꯝ ꯑꯃꯅ, ꯑꯩꯒꯤ ꯅꯨꯄꯤ ꯑꯣꯏꯔꯤꯕꯤ ꯂꯥꯏ ꯅꯨꯄꯤ ꯅꯪꯁꯨ ꯉꯁꯤꯗꯒꯤ ꯇꯥꯏꯕꯪ ꯃꯤꯑꯣꯏꯕꯒꯨꯝꯅ ꯁꯤꯕ ꯅꯥꯏꯌꯨ꯫ ꯑꯃꯨꯛ ꯍꯟꯅ ꯂꯥꯌꯥꯝꯁꯤꯡꯒꯤ ꯃꯔꯛꯇ ꯇꯤꯟꯕ ꯐꯪꯉꯅꯨ꯫ ꯅꯪꯁꯨ ꯑꯩꯅ ꯇꯧꯔꯤꯕ ꯁꯥꯞ ꯑꯁꯤꯒꯨꯝ ꯐꯪꯕ ꯑꯣꯏꯌꯨ꯫" ꯑꯁꯨꯝꯅ ꯂꯥꯏ ꯅꯨꯄꯥ ꯑꯗꯨꯅ ꯃꯥꯒꯤ ꯅꯨꯄꯤ ꯑꯃꯗꯤ ꯈꯣꯏꯔꯩ ꯅꯤꯡꯊꯧꯗ ꯁꯥꯞ ꯇꯧꯔꯝꯃꯤ꯫ ꯃꯇꯝ ꯃꯇꯝꯒꯤ ꯃꯇꯨꯡ ꯏꯟꯅ ꯍꯧꯖꯤꯛꯇꯤ ꯂꯥꯏ ꯅꯨꯄꯤ ꯑꯗꯨꯁꯨ ꯇꯥꯏꯕꯪ ꯃꯤꯑꯣꯏꯕ ꯑꯣꯜꯂꯦ꯫ ꯈꯣꯏꯔꯩ ꯅꯤꯡꯊꯧꯒꯤ ꯂꯣꯏꯅꯕꯤ ꯑꯣꯏꯅ ꯁꯨꯝ ꯂꯩꯔꯛꯄꯗꯒꯤ ꯃꯕꯥꯅꯤꯒꯤ ꯅꯨꯡꯁꯤꯖꯕ ꯑꯉꯥꯡ ꯑꯃ ꯄꯣꯛꯑꯝꯗꯥꯏ ꯃꯇꯝ ꯑꯗꯨꯗ ꯁꯥꯞ ꯑꯗꯨꯅ ꯃꯔꯝ ꯑꯣꯏꯔꯒ ꯂꯥꯏ ꯅꯨꯄꯤ ꯑꯗꯨ ꯃꯤꯑꯣꯏꯕꯒꯨꯝ ꯑꯁꯤꯕ ꯅꯥꯏꯈꯤ꯫ ꯑꯉꯥꯡ ꯎꯅꯔꯝꯗꯥꯏ ꯈꯣꯏꯔꯩ ꯅꯤꯡꯊꯧꯕꯨ ꯊꯥꯗꯣꯛꯑꯝꯗꯨꯅ ꯑꯔꯣꯏꯕ ꯇꯥꯟꯈꯤ꯫ ꯃꯁꯤꯒꯤ ꯃꯇꯨꯡ ꯈꯣꯏꯔꯩ ꯅꯤꯡꯊꯧꯅ ꯅꯨꯄꯤ ꯀꯌꯥ ꯑꯃ ꯂꯧꯔꯒ ꯃꯥꯒꯤ ꯃꯆꯥ ꯇꯥꯟꯕ ꯍꯧꯔꯛꯑꯝꯃꯤ꯫ ꯄꯨꯝꯅꯃꯛ ꯀꯜꯂꯕ ꯁꯥꯞ ꯑꯗꯨꯅ ꯃꯔꯝ ꯑꯣꯏꯔꯒ ꯑꯉꯥꯡ ꯎꯅꯔꯝꯗꯥꯏ ꯃꯥꯅ ꯂꯧꯔꯤꯕ ꯅꯨꯄꯤ ꯄꯨꯝꯕ ꯂꯣꯏꯅ ꯁꯤꯔꯝꯃꯤ꯫ ꯃꯁꯤꯅꯤ ꯈꯣꯏꯔꯩ ꯅꯤꯡꯊꯧꯒꯤ ꯁꯥꯞꯁꯤ꯫ ꯑꯁꯨꯝꯅ ꯈꯣꯏꯔꯩ ꯅꯤꯡꯊꯧꯅ ꯃꯥꯒꯤ ꯁꯥꯞ ꯑꯗꯨꯕꯨ ꯀꯔꯝꯅ ꯀꯣꯛꯀꯗꯒꯦ ꯍꯥꯏꯗꯅ ꯋꯥ ꯈꯟꯅꯅꯕ ꯑꯈꯪ ꯑꯍꯩ ꯀꯌꯥ ꯑꯃ ꯃꯥꯒꯤ ꯁꯅꯥ ꯀꯣꯅꯨꯡꯗ ꯀꯧꯈꯠꯂꯝꯃꯤ꯫ ꯑꯈꯪ ꯑꯍꯩ ꯀꯌꯥ ꯑꯃ ꯋꯥ ꯇꯥꯅꯅꯕ ꯅꯨꯃꯤꯠ ꯑꯗꯨꯗ ꯈꯣꯏꯔꯩ ꯅꯤꯡꯊꯧꯅ ꯃꯌꯥꯝꯗ ꯋꯥꯐꯝ ꯑꯃ ꯊꯅꯝꯃꯤ꯫ ꯃꯗꯨꯗꯤ ꯈꯣꯏꯔꯩ ꯅꯤꯡꯊꯧꯅ ꯑꯁꯨꯝꯅ ꯍꯥꯏꯔꯝꯃꯤ, "ꯃꯌꯥꯝꯗ ꯋꯥꯐꯝ ꯑꯃꯇ ꯊꯝꯖꯒꯦ꯫ ꯑꯁꯨꯛ ꯀꯨꯏꯕ ꯃꯇꯝꯁꯤ ꯃꯌꯥꯝꯗꯒꯤꯁꯨ ꯑꯩꯅ ꯃꯇꯦꯡ ꯂꯧꯗꯨꯅꯇ ꯂꯥꯛꯂꯤ꯫ ꯑꯗꯨꯕꯨ ꯉꯁꯤꯒꯤ ꯅꯨꯃꯤꯠ ꯑꯁꯤꯒꯨꯝ ꯑꯩꯒꯤ ꯁꯅꯥ ꯀꯣꯅꯨꯡ ꯑꯁꯤꯗ ꯑꯃꯠꯇ ꯑꯣꯏꯅ ꯄꯨꯟꯁꯤꯟꯅꯗꯨꯅ ꯑꯩꯉꯣꯟꯗ ꯑꯋꯥꯕ ꯇꯥꯔꯤꯕ ꯑꯁꯤꯒꯤ ꯃꯇꯥꯡꯗꯗꯤ ꯑꯃꯨꯛꯐꯥꯎ ꯈꯟꯅ ꯅꯩꯅꯗ꯭ꯔꯤ꯫ ꯉꯁꯤꯗꯤ ꯃꯌꯥꯝꯁꯨ ꯄꯨꯜꯂꯔꯦ꯫ ꯍꯧꯖꯤꯛꯇꯤ ꯑꯩꯁꯨ ꯑꯍꯟ ꯑꯣꯏꯁꯤꯜꯂꯛꯂꯦ꯫ ꯃꯗꯨꯅ ꯑꯩꯁꯨ ꯑꯩꯒꯤ ꯏꯍꯨꯠ ꯏꯔꯦꯟ ꯁꯤꯟꯕꯤꯅꯕ ꯏꯆꯥ ꯑꯃ ꯄꯥꯝꯖꯩ꯫ ꯇꯧꯕꯇꯕꯨ ꯑꯩꯉꯣꯟꯗ ꯂꯩꯔꯤꯕ ꯁꯥꯞ ꯑꯁꯤꯅ ꯑꯩ ꯍꯧꯖꯤꯛꯐꯥꯎ ꯏꯃꯤꯠꯇ ꯏꯆꯥ ꯑꯃꯠꯇ ꯎꯒꯦ ꯐꯪꯗ꯭ꯔꯤ꯫ ꯌꯥꯔꯒꯗꯤ ꯑꯉꯝ ꯑꯊꯧ ꯑꯈꯪ ꯑꯍꯩ ꯑꯣꯖꯥ ꯒꯨꯔꯨ ꯃꯌꯥꯝꯅ ꯑꯩꯒꯤ ꯁꯥꯞ ꯑꯁꯤꯕꯨ ꯀꯣꯛꯅꯕ ꯄꯥꯝꯕꯩ ꯑꯃꯠꯇ ꯊꯤꯗꯣꯛꯄꯤꯌꯨ꯫ ꯃꯗꯨ ꯑꯣꯏꯔꯕꯗꯤ ꯂꯩꯕꯥꯛꯁꯤꯒꯤ ꯅꯤꯡꯊꯧ ꯑꯩꯍꯥꯛꯁꯦ ꯁꯤꯈ꯭ꯔꯕꯁꯨ ꯌꯥꯔꯦ, ꯑꯩꯒꯤ ꯏꯆꯥ ꯑꯃꯠꯇꯕꯨ ꯐꯪꯖꯔꯕꯗꯤ꯫" ꯑꯁꯨꯝꯅ ꯋꯥꯐꯝꯁꯦ ꯃꯌꯥꯝꯗ ꯐꯣꯡꯗꯣꯛꯑꯝꯃꯤ꯫ ꯁꯅꯥ ꯀꯣꯅꯨꯡꯗ ꯂꯥꯛꯏꯕ ꯑꯈꯪ ꯑꯍꯩ ꯀꯌꯥꯗꯁꯨ ꯅꯤꯡꯊꯧꯒꯤ ꯋꯥꯐꯝ ꯑꯗꯨꯗ ꯀꯔꯤ ꯈꯨꯝꯒꯗꯕꯅꯣ ꯄꯥꯎꯈꯨꯝ ꯂꯩꯔꯝꯗꯦ꯫ ꯃꯔꯝꯗꯤ ꯏꯁꯣꯔ ꯃꯥꯅ ꯇꯧꯔꯛꯄ ꯁꯥꯞ ꯑꯣꯏꯕꯅꯤꯅ ꯃꯈꯣꯏꯁꯨ ꯃꯗꯨꯒꯤ ꯄꯥꯝꯕꯩ ꯄꯨꯊꯣꯛꯄ ꯉꯝꯃꯝꯈꯤꯗꯦ꯫ ꯉꯥꯏꯍꯥꯛ ꯑꯗꯨꯝꯅ ꯃꯌꯥꯝꯁꯦ ꯈꯟꯅꯔꯤꯉꯩ ꯑꯍꯟ ꯑꯣꯏꯔꯕ ꯃꯥꯏꯕ ꯑꯃꯅ ꯑꯁꯨꯝꯅ ꯍꯥꯏꯔꯛꯈꯤ, "ꯏꯅꯤꯡꯊꯧ ꯂꯨꯋꯥꯡꯂꯝꯗ ꯃꯥꯏꯕ ꯑꯃ ꯂꯩ ꯍꯥꯏꯅ ꯇꯥꯏ꯫ ꯃꯥꯏꯕ ꯑꯁꯤꯒꯤ ꯃꯃꯤꯡꯅ ꯂꯨꯋꯥꯡ ꯃꯥꯏꯕ ꯍꯥꯏꯔꯒꯁꯨ ꯈꯪꯅꯩ꯫ ꯀꯔꯤꯒꯨꯝꯕ ꯏꯅꯤꯡꯊꯧꯅ ꯂꯨꯋꯥꯡꯂꯝꯗꯒꯤ ꯂꯨꯋꯥꯡ ꯃꯥꯏꯕꯕꯨ ꯃꯐꯝ ꯑꯁꯤꯗ ꯀꯧꯗꯨꯅ ꯋꯥꯍꯪ ꯐꯥꯍꯪ ꯇꯧꯔꯕꯗꯤ, ꯏꯅꯤꯡꯊꯧꯒꯤ ꯃꯇꯦꯡꯁꯦ ꯂꯨꯋꯥꯡ ꯃꯥꯏꯕ ꯍꯥꯏꯗꯅ ꯈꯪꯅꯔꯤꯕ ꯃꯥꯏꯕ ꯑꯁꯤꯅ ꯁꯣꯏꯗꯅ ꯃꯇꯦꯡ ꯄꯥꯡꯕ ꯉꯝꯒꯅꯤ ꯊꯥꯖꯩ꯫ ꯌꯥꯔꯒꯗꯤ ꯏꯅꯤꯡꯊꯧꯅ ꯋꯥꯐꯝ ꯑꯁꯤꯗ ꯄꯨꯛꯅꯤꯡ ꯑꯃꯨꯛꯇ ꯆꯪꯕꯤꯌꯨ" ꯍꯥꯏꯔꯝꯃꯤ꯫ ꯈꯣꯏꯔꯦꯟ ꯃꯥꯏꯕꯁꯨ ꯋꯥꯐꯝ ꯑꯗꯨꯗ ꯈꯟꯊꯔꯨꯕ ꯇꯧꯗꯅ ꯂꯨꯋꯥꯡ ꯃꯥꯏꯕꯕꯨ ꯀꯧꯔꯨꯅꯕ ꯃꯥꯒꯤ ꯃꯅꯥꯏ ꯃꯁꯦꯟꯁꯤꯡꯗ ꯄꯥꯎ ꯆꯦꯟꯈꯤ꯫ ꯅꯤꯡꯊꯧꯒꯤ ꯃꯅꯥꯏ ꯃꯁꯦꯟꯁꯤꯡ ꯑꯗꯨꯅ ꯂꯨꯋꯥꯡꯂꯝ ꯍꯦꯛ ꯌꯧꯔꯛꯄꯗ ꯂꯨꯋꯥꯡ ꯃꯥꯏꯕꯗꯤ ꯊꯤꯕ ꯐꯪꯉꯝꯈꯤꯗꯦ꯫ ꯃꯐꯝ ꯑꯗꯨꯗ ꯄꯥꯜꯂꯝꯕ ꯅꯤꯡꯊꯧ ꯑꯗꯨꯅꯁꯨ ꯂꯨꯋꯥꯡ ꯃꯥꯏꯕꯕꯨ ꯎꯅꯒꯦ ꯌꯥꯔꯝꯈꯤꯗꯦ꯫ ꯃꯇꯧ ꯀꯌꯥꯁꯤꯅ ꯅꯤꯡꯊꯧꯒꯤ ꯃꯅꯥꯏ ꯃꯁꯦꯟꯁꯤꯡ ꯑꯗꯨꯁꯨ ꯁꯅꯥ ꯀꯣꯅꯨꯡꯗ ꯑꯃꯨꯛ ꯍꯜꯂꯛꯇꯨꯅ ꯈꯣꯏꯔꯦꯟ ꯅꯤꯡꯊꯧꯗ ꯋꯥꯔꯤ ꯄꯨꯝꯕ ꯇꯝꯗꯨꯅ ꯈꯪꯍꯜꯂꯝꯃꯤ꯫ ꯈꯣꯏꯔꯦꯟ ꯅꯤꯡꯊꯧꯁꯨ ꯋꯥꯐꯝ ꯑꯗꯨꯗ ꯐꯤꯡ ꯂꯥꯎꯅ ꯁꯥꯎꯒꯠꯂꯛꯈꯤ꯫ ꯑꯗꯨꯒ ꯑꯁꯨꯝꯅ ꯍꯥꯏꯔꯝꯃꯤ, "ꯀꯔꯤꯒꯤꯅꯣ ꯂꯩꯕꯥꯛꯇꯨꯒꯤ ꯅꯤꯡꯊꯧ ꯃꯥꯅ ꯃꯥꯏꯕ ꯑꯃꯕꯨ ꯂꯣꯠꯁꯤꯟꯗꯨꯅ ꯎꯅꯍꯜꯂꯛꯇ꯭ꯔꯤꯕꯗꯤ? ꯐꯩ, ꯑꯩ ꯏꯁꯥꯃꯛ ꯆꯠꯇꯨꯅ ꯃꯥꯏꯕ ꯑꯗꯨ ꯀꯧꯔꯨꯒꯦ꯫ ꯅꯈꯣꯏ ꯀꯅꯥ ꯀꯅꯥ ꯂꯩ?" ꯍꯧꯖꯤꯛꯃꯛ ꯂꯨꯋꯥꯡ ꯂꯝ ꯇꯝꯅ ꯆꯠꯅꯕ ꯁꯦꯝ ꯁꯥꯔꯣ꯫ ꯄꯟꯊꯔꯅꯨ" ꯍꯥꯏꯗꯅ ꯈꯣꯏꯔꯦꯟ ꯅꯤꯡꯊꯧ ꯃꯁꯥꯃꯛ ꯂꯨꯋꯥꯡ ꯃꯥꯏꯕꯕꯨ ꯀꯧꯔꯨꯅꯕ ꯂꯥꯛꯈꯤ꯫ ꯀꯣꯟꯅꯊꯪꯗꯗꯤ ꯂꯨꯋꯥꯡ ꯂꯝꯗ ꯄꯥꯜꯂꯝꯃꯤꯕ ꯅꯤꯡꯊꯧ ꯑꯗꯨꯒ ꯈꯣꯏꯔꯦꯟ ꯅꯤꯡꯊꯧꯒ ꯌꯥꯝꯅ ꯂꯨꯅ ꯇꯤꯟꯅꯕ ꯃꯔꯨꯞ ꯑꯃ ꯑꯣꯏꯔꯝꯕꯗꯒꯤ ꯂꯝꯗꯝ ꯑꯗꯨꯗ ꯄꯥꯜꯂꯝꯕ ꯅꯤꯡꯊꯧ ꯑꯗꯨꯅ ꯂꯨꯋꯥꯡ ꯃꯥꯏꯕꯒꯤ ꯂꯩꯐꯝ ꯆꯞ ꯆꯥꯅ ꯇꯥꯛꯑꯝꯃꯤ꯫ ꯃꯗꯨꯗꯒꯤ ꯈꯣꯏꯔꯦꯟ ꯅꯤꯡꯊꯧꯅ ꯂꯨꯋꯥꯡ ꯃꯥꯏꯕꯒꯤ ꯂꯩꯐꯝ ꯑꯗꯨ ꯇꯝꯅ ꯂꯥꯛꯑꯝꯃꯤ꯫ ꯃꯇꯝ ꯑꯗꯨꯗ ꯄꯤꯛꯂꯕ ꯌꯨꯝ ꯈꯝꯄꯣꯛꯁꯪ ꯃꯆꯥ ꯑꯃꯗ ꯂꯨꯋꯥꯡ ꯃꯥꯏꯕꯗꯤ ꯃꯥꯒꯤ ꯅꯨꯄꯤꯒ ꯊꯕꯛ ꯏꯪꯈꯥꯡ ꯁꯨ ꯅꯣꯝꯗꯨꯅ ꯂꯩꯔꯝꯃꯤ꯫ ꯂꯨꯋꯥꯡ ꯃꯥꯏꯕꯁꯨ ꯃꯇꯝ ꯑꯗꯨꯗꯗꯤ ꯅꯍꯥ ꯌꯥꯝꯅ ꯑꯣꯏꯔꯤ, ꯂꯨꯍꯣꯡꯕꯁꯨ ꯀꯨꯏꯗ꯭ꯔꯤ꯫ ꯅꯤꯡꯊꯧ ꯑꯗꯨꯅ ꯃꯥꯕꯨ ꯎꯅꯕ ꯂꯥꯛꯄꯗꯨ ꯎꯕꯗ ꯂꯨꯋꯥꯡ ꯃꯥꯏꯕ ꯃꯁꯥꯗ ꯄꯥꯈꯠꯄ ꯃꯤꯄꯥꯏꯕ ꯑꯃ ꯄꯣꯛꯑꯝꯃꯤ꯫ ꯅꯤꯡꯊꯧ ꯑꯗꯨꯗꯁꯨ ꯂꯨꯋꯥꯡ ꯃꯥꯏꯕꯅ, "ꯏꯅꯤꯡꯊꯧ, ꯀꯔꯤ ꯇꯧꯕ ꯌꯥꯎꯕꯤꯔꯒꯦ? ꯃꯐꯝ ꯑꯁꯤꯗ ꯏꯅꯤꯡꯊꯧꯅ ꯂꯥꯛꯄꯤꯔꯤꯕꯁꯤ?" ꯍꯪꯉꯝꯃꯤ꯫ ꯈꯣꯏꯔꯦꯟ ꯃꯥꯏꯕꯅꯁꯨ ꯂꯨꯋꯥꯡ ꯃꯥꯏꯕꯗ ꯁꯨꯝꯅ ꯍꯥꯏꯔꯝꯃꯤ, "ꯅꯪꯅ ꯂꯨꯋꯥꯡ ꯃꯥꯏꯕ ꯍꯥꯏꯔꯤꯕꯁꯤ, ꯑꯩꯅ ꯃꯐꯝ ꯑꯁꯤꯗ ꯂꯥꯛꯏꯕꯁꯤ ꯅꯪꯒꯤ ꯃꯇꯦꯡ ꯑꯃ ꯂꯧꯒꯦ ꯂꯥꯛꯄꯅꯤ꯫ ꯂꯥꯛꯑꯣ, ꯃꯅꯨꯡꯗ ꯆꯪꯁꯤ꯫ ꯅꯪꯒ ꯑꯩꯒꯗ ꯀꯨꯞꯅ ꯋꯥꯐꯝ ꯑꯁꯤ ꯃꯅꯨꯡꯗ ꯇꯥꯟꯅꯁꯤ" ꯍꯥꯏꯗꯅ ꯂꯨꯋꯥꯡ ꯃꯥꯏꯕꯒ ꯅꯤꯡꯊꯧ ꯑꯗꯨꯒ ꯌꯨꯝ ꯃꯅꯨꯡꯗ ꯆꯪꯃꯤꯟꯅꯈꯤ꯫ ꯅꯤꯡꯊꯧ ꯑꯗꯨꯅꯁꯨ ꯂꯨꯋꯥꯡ ꯃꯥꯏꯕꯗ ꯃꯥꯒꯤ ꯁꯥꯞ ꯑꯗꯨꯕꯨ ꯃꯇꯧ ꯀꯔꯝꯅ ꯀꯣꯛꯀꯗꯒꯦ ꯍꯥꯏꯗꯅ ꯂꯨꯋꯥꯡ ꯃꯥꯏꯕꯗ ꯍꯪꯉꯝꯃꯤ꯫ ꯂꯨꯋꯥꯡ ꯃꯥꯏꯕꯁꯨ ꯋꯥꯐꯝ ꯑꯗꯨꯗ ꯑꯉꯛꯄ ꯍꯥꯏꯕꯗꯨ ꯑꯣꯏꯈꯤ꯫ ꯃꯥꯁꯨ ꯉꯥꯏꯍꯥꯛ ꯋꯥꯈꯜ ꯑꯃ ꯈꯜꯂꯕ ꯃꯇꯨꯡ ꯅꯤꯡꯊꯧ ꯑꯗꯨꯗ ꯑꯁꯨꯝꯅ ꯍꯥꯏꯔꯝꯃꯤ, "ꯏꯅꯤꯡꯊꯧ, ꯁꯥꯞ ꯑꯗꯨꯗꯤ ꯁꯥꯞ ꯑꯃꯅ ꯑꯃꯨꯛ ꯃꯍꯨꯠ ꯁꯤꯟꯒꯗꯕꯅꯤ꯫ ꯑꯗꯨꯕꯨ ꯏꯅꯤꯡꯊꯧꯗ ꯂꯩꯔꯤꯕ ꯁꯥꯞ ꯑꯗꯨꯗꯤ ꯀꯣꯛꯄꯗꯤ ꯅꯥꯏꯔꯔꯣꯏ꯫ ꯍꯥꯏꯕꯗꯤ ꯍꯧꯖꯤꯛ ꯏꯅꯤꯡꯊꯧꯅ ꯐꯪꯉꯤꯕ ꯁꯥꯞ ꯑꯁꯤ ꯀꯅꯥꯒꯨꯝꯕ ꯃꯤꯁꯛ ꯑꯃꯅ ꯊꯃꯣꯏ ꯁꯣꯛꯅ ꯇꯧꯔꯛꯄ ꯁꯥꯞ ꯑꯃꯅꯗꯤ ꯑꯃꯨꯛ ꯃꯍꯨꯠ ꯁꯤꯟꯕ ꯌꯥꯒꯅꯤ꯫ ꯃꯇꯝ ꯑꯗꯨꯗꯗꯤ ꯏꯅꯤꯡꯊꯧꯒꯤ ꯍꯥꯟꯅꯒꯤ ꯁꯥꯞ, ꯏꯆꯥ ꯏꯅꯥꯏ ꯎꯅꯗ꯭ꯔꯤꯕꯒꯤ ꯑꯋꯥꯕ ꯆꯩꯅꯥꯈꯣꯜ ꯑꯗꯨꯗꯤ ꯄꯨꯀꯣꯛ ꯀꯣꯛꯑꯅꯤ꯫ ꯇꯧꯕꯇꯕꯨ ꯑꯔꯤꯕ ꯁꯥꯞ ꯑꯗꯨꯅ ꯀꯣꯛꯑꯕꯁꯨ, ꯑꯅꯧꯕ ꯁꯥꯞ ꯑꯗꯨꯅ ꯑꯃꯨꯛ ꯀꯔꯤ ꯑꯣꯏꯒꯗꯒꯦ ꯍꯥꯏꯕꯗꯨꯗꯤ ꯑꯩꯁꯨ ꯍꯥꯏꯕ ꯉꯝꯗꯦ꯫ ꯃꯁꯤ ꯅꯠꯇꯕ ꯎꯄꯥꯏ ꯑꯃꯠꯇ ꯂꯩꯔꯔꯣꯏ ꯏꯅꯤꯡꯊꯧ" ꯍꯥꯏꯔꯝꯃꯤ꯫ ꯂꯨꯋꯥꯡ ꯃꯥꯏꯕꯒꯤ ꯋꯥꯐꯝ ꯑꯗꯨ ꯅꯤꯡꯊꯧ ꯑꯗꯨꯅ ꯃꯨꯟꯅ ꯇꯥꯔꯕ ꯃꯇꯨꯡ ꯑꯁꯨꯝꯅ ꯈꯨꯝꯃꯛꯏ, "ꯍꯧꯖꯤꯛꯇꯤ ꯑꯩ ꯀꯔꯤꯁꯨ ꯈꯟꯖꯜꯂꯛꯇ꯭ꯔꯦ꯫ ꯑꯩꯉꯣꯟꯗ ꯍꯧꯖꯤꯛ ꯐꯪꯉꯤꯕ ꯋꯥꯔꯤꯕ ꯁꯥꯞ ꯑꯁꯤꯗꯒꯤ ꯑꯃꯨꯛꯀ ꯍꯦꯟꯅ ꯑꯋꯥꯕ ꯆꯩꯅꯥꯈꯣꯜ ꯑꯃ ꯂꯩꯔꯝꯒꯅꯤ ꯑꯩ ꯊꯥꯖꯗ꯭ꯔꯦ꯫ ꯑꯀꯣꯟꯕꯒꯤ ꯁꯥꯞ ꯑꯗꯨꯒꯤꯗꯃꯛꯇꯗꯤ ꯑꯩ ꯍꯧꯖꯤꯛꯇꯤ ꯀꯔꯤꯁꯨ ꯈꯟꯗ꯭ꯔꯦ꯫ ꯑꯍꯥꯟꯕꯒꯤ ꯁꯥꯞ ꯑꯗꯨꯕꯨ ꯀꯣꯛꯑꯕꯗꯤ ꯑꯩꯗꯤ ꯁꯤꯈ꯭ꯔꯕꯁꯨ ꯌꯥꯔꯦ꯫ ꯍꯥꯏꯌꯨ, ꯁꯥꯞ ꯑꯗꯨ ꯑꯩ ꯀꯅꯥꯗ ꯇꯧꯍꯟꯒꯅꯤ? ꯅꯠꯇ꯭ꯔꯒ ꯂꯨꯋꯥꯡ ꯃꯥꯏꯕ, ꯅꯪ ꯑꯩꯉꯣꯟꯗ ꯁꯥꯞ ꯑꯗꯨ ꯇꯧꯔꯛꯎ꯫ ꯅꯪꯅ ꯇꯧꯔꯛꯄ ꯁꯥꯞ ꯈꯨꯗꯤꯡꯃꯛ ꯑꯩ ꯍꯔꯥꯎ ꯍꯔꯥꯎ ꯌꯥꯖꯔꯒꯦ꯫ ꯇꯧꯕꯇꯕꯨ ꯑꯍꯥꯟꯕꯒꯤ ꯑꯩꯉꯣꯟꯗ ꯋꯥꯍꯜꯂꯤꯕ ꯁꯥꯞ ꯑꯗꯨꯒꯗꯤ ꯃꯥꯟꯅꯗꯕ ꯑꯃꯗꯤ ꯅꯪ ꯑꯩꯉꯣꯟꯗ ꯇꯧꯔꯛꯎ, ꯑꯩ ꯁꯦꯝ ꯁꯥꯔꯦ" ꯍꯥꯏꯔꯛꯈꯤ꯫ ꯂꯨꯋꯥꯡ ꯃꯥꯏꯕꯅ ꯑꯃꯨꯛ, "ꯏꯅꯤꯡꯊꯧ, ꯃꯗꯨ ꯑꯣꯏꯊꯣꯛꯄ ꯌꯥꯔꯣꯏ꯫ ꯏꯅꯤꯡꯊꯧꯅ ꯍꯥꯟꯅꯒꯤ ꯁꯥꯞ ꯑꯗꯨꯕꯨ ꯐꯪꯈꯤꯕ ꯑꯗꯨꯒꯨꯝ ꯍꯟꯗꯛꯁꯨ ꯆꯞ ꯃꯥꯟꯅꯅ ꯃꯗꯨꯒꯨꯝꯕ ꯊꯕꯛ ꯑꯃꯃꯨꯛ ꯄꯥꯡꯊꯣꯛꯀꯗꯕꯅꯤ꯫ ꯑꯗꯨꯕꯨ ꯏꯅꯤꯡꯊꯧ, ꯏꯅꯤꯡꯊꯧꯅ ꯁꯥꯞ ꯑꯗꯨ ꯅꯝꯐꯨꯗ ꯀꯅꯥꯒꯨꯝꯕ ꯑꯃꯠꯇꯗꯗꯤ ꯇꯧꯍꯟꯕꯤꯒꯅꯨ꯫ ꯃꯈꯣꯏꯒꯤ ꯊꯃꯣꯏꯗꯒꯤ ꯏꯅꯤꯡꯊꯧꯗ ꯄꯦꯟꯗꯕ ꯃꯩꯆꯥꯛ ꯑꯃꯒ ꯂꯣꯏꯅꯅ ꯇꯧꯔꯛꯄ ꯁꯥꯞ ꯑꯗꯨꯅꯤ ꯏꯅꯤꯡꯊꯧꯒꯤ ꯑꯍꯥꯟꯕ ꯁꯥꯞ ꯑꯗꯨ ꯀꯣꯛꯀꯗꯧꯔꯤꯕꯁꯤ꯫" ꯋꯥꯐꯝ ꯑꯁꯤ ꯂꯨꯋꯥꯡ ꯃꯥꯏꯕꯅ ꯈꯣꯏꯔꯦꯟ ꯅꯤꯡꯊꯧꯗ ꯍꯥꯏꯔꯨꯕꯗꯒꯤ ꯈꯣꯏꯔꯦꯟ ꯅꯤꯡꯊꯧ ꯐꯨꯛ ꯂꯥꯎꯅ ꯍꯧꯒꯠꯇꯨꯅ ꯃꯐꯝ ꯑꯗꯨ ꯊꯥꯗꯣꯛꯇꯨꯅ ꯃꯥꯒꯤ ꯁꯅꯥ ꯀꯣꯅꯨꯡꯗ ꯍꯟꯈꯤꯅꯕ ꯊꯧꯔꯥꯡ ꯇꯧꯔꯝꯃꯤ꯫ ꯆꯩꯔꯛ ꯑꯗꯨꯗ ꯅꯤꯡꯊꯧ ꯑꯗꯨꯅ ꯂꯨꯋꯥꯡ ꯃꯥꯏꯕꯒꯤ ꯅꯨꯄꯤꯕꯨ ꯌꯦꯡꯗ ꯌꯦꯡꯁꯤꯜꯂꯨꯕ ꯃꯇꯝꯗ ꯃꯥꯒꯤ ꯍꯥꯟꯅꯒꯤ ꯂꯥꯏ ꯅꯨꯄꯤ ꯑꯗꯨꯒ ꯃꯁꯛ ꯃꯇꯧ, ꯁꯑꯣꯡ ꯁꯥꯗꯥ ꯍꯥꯏꯐꯦꯠ ꯃꯥꯟꯅꯅ ꯎꯈꯤ꯫ ꯍꯥꯏꯐꯦꯠ ꯌꯦꯡꯉꯝꯃꯒ ꯈꯣꯏꯔꯦꯟ ꯅꯤꯡꯊꯧꯁꯨ ꯍꯥꯊꯨ ꯍꯥꯊꯨ ꯃꯐꯝ ꯑꯗꯨ ꯑꯊꯨꯕꯗ ꯊꯥꯗꯣꯛꯇꯨꯅ ꯆꯠꯈꯤ꯫ ꯂꯨꯋꯥꯡ ꯃꯥꯏꯕꯁꯨ ꯃꯥꯅ ꯍꯥꯏꯗꯣꯛꯈꯤꯕ ꯋꯥꯐꯝ ꯑꯗꯨꯒꯤꯗꯃꯛꯇ ꯀꯣꯟꯅ ꯈꯟꯗ ꯈꯟꯖꯜꯂꯨꯔꯒ ꯃꯁꯥꯗ ꯆꯤꯡꯅꯕ ꯀꯔꯤꯒꯨꯝꯕ ꯑꯃ ꯂꯥꯛꯈꯤ꯫ ꯃꯁꯤꯒꯤ ꯃꯇꯨꯡ ꯆꯍꯤ 3ꯃꯨꯛꯀꯤ ꯃꯇꯨꯡꯗꯗꯤ ꯈꯣꯏꯔꯦꯟ ꯅꯤꯡꯊꯧꯅ ꯃꯥꯒꯤ ꯂꯩꯕꯥꯛ ꯑꯗꯨꯗ ꯁꯥꯞ ꯑꯗꯨꯕꯨ ꯐꯪꯅꯕ ꯂꯩꯕꯥꯛꯇꯨꯒꯤ ꯄ꯭ꯔꯖꯥ ꯀꯌꯥꯗ ꯑꯋꯥꯕ ꯄꯤꯔꯦ ꯍꯥꯏꯗꯅ ꯄꯥꯎ ꯑꯃ ꯂꯨꯋꯥꯡ ꯃꯥꯏꯕꯅ ꯇꯥꯔꯛꯈꯤ꯫ ꯄꯥꯎ ꯑꯗꯨ ꯍꯦꯛ ꯇꯥꯔꯛꯄꯗ ꯂꯨꯋꯥꯡ ꯃꯥꯏꯕ ꯃꯁꯥꯗ ꯍꯥꯏꯐꯝ ꯇꯧꯐꯝ ꯈꯪꯉꯝꯈꯤꯗꯦ꯫ ꯃꯇꯝ ꯑꯗꯨꯗ ꯂꯨꯋꯥꯡ ꯃꯥꯏꯕꯁꯨ ꯃꯥꯒꯤ ꯅꯨꯡꯁꯤꯖꯔꯕ ꯃꯆꯥꯅꯨꯄꯥ ꯑꯃꯁꯨ ꯐꯪꯕꯗ ꯉꯥꯏꯔꯤ꯫ ꯃꯥꯅ ꯂꯩꯔꯤꯕ ꯂꯩꯕꯥꯛ ꯑꯗꯨꯒꯤ ꯅꯤꯡꯊꯧ ꯑꯗꯨꯅꯁꯨ ꯂꯨꯋꯥꯡ ꯃꯥꯏꯕꯗ ꯊꯤꯅ ꯉꯥꯡꯕ ꯁꯛꯄ ꯍꯧꯔꯛꯈꯤ꯫ "ꯀꯔꯤꯒꯤꯅꯣ ꯅꯪꯅ ꯑꯣꯏꯊꯣꯛꯑꯔꯣꯏꯗꯕ ꯊꯕꯛ ꯑꯃꯕꯨ ꯅꯤꯡꯊꯧ ꯑꯗꯨꯗ ꯍꯥꯏꯔꯨꯔꯤꯕꯗꯤ? ꯍꯧꯖꯤꯛꯇꯤ ꯂꯩꯕꯥꯛ ꯑꯗꯨ ꯑꯋꯥꯕ ꯇꯥꯔꯦ꯫ ꯍꯧꯖꯤꯛꯃꯛ ꯅꯪ ꯅꯤꯡꯊꯧ ꯑꯗꯨꯒꯤ ꯃꯅꯥꯛꯇ ꯆꯠꯀꯗꯕꯅꯤ, ꯑꯗꯨꯒ ꯊꯕꯛ ꯊꯧꯔꯝ ꯑꯗꯨ ꯂꯦꯞꯄꯨ ꯍꯥꯏꯔꯨꯒꯗꯕꯅꯤ" ꯍꯥꯏꯔꯝꯃꯤ꯫ ꯃꯇꯧ ꯀꯌꯥꯁꯤꯗ ꯂꯨꯋꯥꯡ ꯃꯥꯏꯕꯁꯨ ꯀꯔꯤ ꯇꯧꯒꯗꯕꯅꯣ ꯈꯪꯉꯝꯈꯤꯗꯦ꯫ ꯑꯗꯨꯕꯨ ꯀꯔꯤꯗꯤ ꯎꯄꯥꯏ ꯂꯩ, ꯃꯥꯁꯨ ꯈꯟꯕ ꯌꯥꯕ ꯈꯜꯂꯕ ꯃꯇꯨꯡ ꯈꯣꯏꯔꯦꯟ ꯅꯤꯡꯊꯧꯕꯨ ꯈꯥꯝꯃꯨꯅꯕ ꯃꯥꯒꯤ ꯅꯨꯄꯤ ꯄꯨꯗꯨꯅ ꯈꯣꯏꯔꯦꯟ ꯅꯤꯡꯊꯧꯒꯤ ꯃꯅꯥꯛ ꯇꯝꯅ ꯂꯥꯛꯄ ꯍꯧꯔꯝꯃꯤ꯫ ꯈꯣꯏꯔꯦꯟ ꯅꯤꯡꯊꯧꯒꯤ ꯃꯅꯥꯛ ꯍꯦꯛ ꯌꯧꯔꯛꯄꯒꯁꯨ ꯈꯣꯏꯔꯦꯟ ꯅꯤꯡꯊꯧꯅ ꯂꯨꯋꯥꯡ ꯃꯥꯏꯕꯕꯨ ꯍꯔꯥꯎ ꯍꯔꯥꯎ ꯀꯧꯁꯜꯂꯝꯃꯤ꯫ ꯑꯗꯨꯕꯨ ꯍꯥꯟꯅꯒꯤ ꯃꯇꯧꯒꯨꯝ ꯑꯋꯥꯕ ꯅꯨꯡꯉꯥꯏꯇꯕ ꯁꯛꯂꯣꯟ ꯑꯃꯗꯤ ꯈꯣꯏꯔꯦꯟ ꯅꯤꯡꯊꯧꯒꯤ ꯃꯥꯏꯊꯣꯡꯗ ꯃꯃꯤ ꯇꯥꯔꯤ꯫ ꯈꯣꯏꯔꯦꯟ ꯅꯤꯡꯊꯧꯅꯁꯨ ꯂꯨꯋꯥꯡ ꯃꯥꯏꯕꯗ ꯑꯁꯨꯝꯅ ꯍꯥꯏꯔꯝꯃꯤ, "ꯂꯨꯋꯥꯡ ꯃꯥꯏꯕ, ꯍꯧꯖꯤꯛꯇꯤ ꯑꯩꯉꯣꯟꯗ ꯐꯪꯉꯤꯕ ꯁꯥꯞ ꯑꯁꯤ ꯀꯣꯛꯄ ꯉꯝꯒꯗꯕ ꯃꯥꯟꯗ꯭ꯔꯦ꯫ ꯅꯪꯅ ꯃꯐꯝ ꯑꯁꯤꯗ ꯑꯩꯕꯨ ꯎꯅꯕ ꯂꯥꯛꯏꯁꯤꯁꯨ ꯑꯩ ꯃꯔꯝ ꯈꯪꯉꯤ꯫ ꯂꯨꯋꯥꯡ ꯅꯤꯡꯊꯧꯅ ꯅꯪꯕꯨ ꯃꯐꯝ ꯑꯁꯤꯗ ꯊꯥꯔꯛꯄ ꯑꯣꯏꯔꯝꯒꯅꯤ꯫ ꯅꯪꯅ ꯍꯥꯏꯕ ꯆꯨꯝꯂꯦ, ꯑꯩꯅ ꯅꯝꯐꯨꯗ ꯃꯤꯑꯣꯏ ꯀꯌꯥꯒꯤ ꯊꯃꯣꯏꯕꯨ ꯃꯆꯦꯠ ꯃꯆꯦꯠ ꯀꯥꯏꯍꯜꯂꯕꯁꯨ ꯑꯩꯒꯤ ꯁꯥꯞ ꯑꯁꯤꯗꯤ ꯀꯣꯛꯄ ꯉꯝꯗ꯭ꯔꯦ꯫ ꯍꯧꯖꯤꯛꯇꯤ ꯑꯩ ꯎꯄꯥꯏ ꯑꯃꯠꯇ ꯂꯩꯇ꯭ꯔꯦ, ꯁꯤꯕ ꯉꯥꯏꯕ ꯅꯠꯇꯅ꯫" ꯋꯥꯐꯝ ꯑꯁꯤ ꯈꯣꯏꯔꯦꯟ ꯅꯤꯡꯊꯧꯅ ꯌꯥꯝꯅ ꯅꯨꯡꯉꯥꯏꯇꯅ ꯂꯨꯋꯥꯡ ꯃꯥꯏꯕꯗ ꯍꯥꯏꯔꯝꯃꯤ꯫ ꯂꯨꯋꯥꯡ ꯃꯥꯏꯕꯁꯨ ꯈꯣꯏꯔꯦꯟ ꯅꯤꯡꯊꯧꯒꯤ ꯅꯨꯡꯉꯥꯏꯇꯕ ꯃꯇꯧ ꯑꯗꯨ ꯎꯕꯗ ꯃꯥꯁꯨ ꯌꯥꯝꯅ ꯅꯨꯡꯉꯥꯏꯖꯔꯝꯗꯦ꯫ ꯑꯗꯨꯕꯨ ꯃꯈꯥ ꯇꯥꯅꯗꯤ ꯊꯕꯛ ꯑꯗꯨ ꯄꯥꯡꯊꯣꯛꯈꯣ ꯍꯥꯏꯅꯗꯤ ꯂꯨꯋꯥꯡ ꯃꯥꯏꯕꯅ ꯈꯣꯏꯔꯦꯟ ꯅꯤꯡꯊꯧꯗꯗꯤ ꯑꯃꯨꯛ ꯍꯟꯅ ꯋꯥꯐꯝ ꯑꯗꯨ ꯄꯜꯂꯝꯗꯦ꯫ ꯂꯨꯋꯥꯡ ꯃꯥꯏꯕꯁꯨ ꯇꯨꯃꯤꯟꯅ ꯂꯩꯔꯝꯃꯤ꯫ ꯈꯣꯏꯔꯦꯟ ꯅꯤꯡꯊꯧꯅꯁꯨ ꯅꯨꯃꯤꯠꯇꯨꯃꯗꯤ ꯃꯥꯒꯤ ꯁꯅꯥ ꯀꯣꯅꯨꯡꯗ ꯂꯩꯅꯕ ꯁꯦꯂꯨꯡ ꯃꯥꯏꯕꯗ ꯍꯥꯏꯔꯝꯃꯤ꯫ ꯃꯇꯝ ꯑꯗꯨꯗꯁꯨ ꯈꯣꯏꯔꯦꯟ ꯅꯤꯡꯊꯧꯅ ꯁꯦꯂꯨꯡ ꯃꯥꯏꯕꯒꯤ ꯅꯨꯄꯤ ꯑꯗꯨꯗ ꯃꯨꯟꯅ ꯌꯦꯡꯉꯝꯃꯤ꯫ ꯁꯦꯂꯨꯡ ꯃꯥꯏꯕꯒꯤ ꯂꯣꯏꯅꯕꯤ ꯑꯗꯨꯁꯨ ꯏꯆꯝ ꯆꯝꯖꯩ꯫ ꯀꯔꯤꯁꯨ ꯈꯟꯗꯅ ꯄꯤꯛꯂꯤꯕꯤ ꯃꯆꯥ ꯑꯗꯨꯕꯨ ꯄꯝꯗꯨꯅ ꯃꯥꯒꯤ ꯅꯨꯄꯥꯒꯤ ꯃꯇꯨꯡ ꯀꯨꯏꯅ ꯏꯟꯅꯖꯩ꯫ ꯈꯣꯏꯔꯦꯟ ꯅꯤꯡꯊꯧꯅꯁꯨ ꯂꯨꯋꯥꯡ ꯃꯥꯏꯕꯗ ꯃꯥꯒꯤ ꯅꯨꯡꯉꯥꯏꯇꯕ ꯋꯥꯔꯤ, ꯍꯧꯈꯤꯕ ꯄꯨꯟꯁꯤ ꯋꯥꯔꯤ ꯀꯌꯥ ꯑꯃ ꯋꯥꯔꯤ ꯁꯥ ꯁꯥꯗꯨꯅ ꯄꯥꯎꯗꯝꯖꯔꯝꯃꯤ꯫ ꯑꯉꯝ ꯑꯊꯧ ꯀꯌꯥ ꯑꯃꯁꯨ ꯁꯛꯈꯪ ꯃꯥꯏꯈꯪꯅꯍꯜꯂꯝꯃꯤ꯫ ꯑꯁꯨꯝꯅ ꯅꯨꯃꯤꯠꯇꯨꯃꯗꯤ ꯁꯅꯥ ꯀꯣꯅꯨꯡꯗ ꯂꯨꯋꯥꯡ ꯃꯥꯏꯕꯁꯤ ꯃꯥꯒꯤ ꯅꯨꯄꯤ ꯑꯉꯥꯡꯒ ꯑꯍꯤꯡ ꯂꯦꯛꯄ ꯇꯥꯔꯝꯃꯤ꯫ ꯂꯨꯋꯥꯡ ꯃꯥꯏꯕꯒꯤ ꯋꯥꯈꯜꯗꯁꯨ ꯃꯥꯅ ꯃꯐꯝ ꯑꯁꯤꯗ ꯂꯥꯛꯏꯕꯁꯤ ꯀꯔꯤꯒꯨꯝꯕ ꯈꯔꯗꯤ ꯃꯁꯥꯗ ꯆꯤꯡꯅꯔꯒ ꯑꯗꯨꯝ ꯂꯩꯔꯝꯃꯤ꯫ ꯅꯤꯡꯉꯥꯏꯗꯅ ꯇꯨꯝꯃꯤꯕ ꯃꯥꯒꯤ ꯅꯨꯄꯤ ꯑꯃꯗꯤ ꯄꯤꯛꯂꯤꯕ ꯃꯆꯥ ꯑꯗꯨꯗꯁꯨ ꯅꯨꯡꯁꯤꯅ ꯌꯦꯡꯗꯨꯅ ꯇꯨꯝꯃꯝꯗꯥꯏ ꯃꯤꯀꯨꯞ ꯑꯗꯨꯗ ꯃꯀꯣꯛ ꯃꯀꯣꯛꯇ ꯅꯥꯟꯊꯕꯤꯔꯝꯃꯤ꯫ ꯉꯥꯏꯍꯥꯛ ꯂꯩꯔꯒꯗꯤ ꯃꯥꯁꯨ ꯇꯨꯝꯊꯔꯝꯃꯤ꯫ ꯑꯍꯤꯡ ꯑꯗꯨꯗ ꯂꯨꯋꯥꯡ ꯃꯥꯏꯕꯒꯤ ꯃꯪꯂꯥꯟꯗ ꯁꯅꯥ ꯀꯣꯅꯨꯡ ꯃꯅꯨꯡ ꯑꯗꯨꯗꯒꯤ ꯈꯣꯟꯖꯦꯜ ꯑꯃꯅ ꯂꯨꯋꯥꯡ ꯃꯥꯏꯕꯕꯨ ꯀꯧꯔꯛꯈꯤ, "ꯑꯩꯒꯤ ꯏꯅꯥꯛꯇ ꯆꯪꯉꯛꯎ꯫ ꯇꯨꯡꯗ ꯊꯣꯔꯛꯀꯗꯕ ꯄꯨꯝꯕ ꯑꯩ ꯅꯪꯉꯣꯟꯗ ꯎꯠꯈꯤ꯫ ꯃꯐꯝꯁꯤꯗ ꯅꯪ ꯑꯩꯕꯨ ꯊꯤꯔꯛꯎ" ꯍꯥꯏꯗꯅ ꯈꯣꯟꯖꯦꯜ ꯑꯃꯅ ꯁꯅꯥ ꯀꯣꯅꯨꯡ ꯃꯅꯨꯡ ꯑꯗꯨꯗꯒꯤ ꯀꯧꯔꯛꯈꯤ꯫ ꯃꯗꯨꯗꯒꯤ ꯂꯨꯋꯥꯡ ꯃꯥꯏꯕꯁꯨ ꯇꯨꯝꯃꯝꯕꯗꯒꯤ ꯐꯨꯛ ꯂꯥꯎꯅ ꯍꯧꯒꯠꯂꯝꯃꯤ꯫ ꯃꯥꯒꯤ ꯅꯨꯄꯤꯒ ꯃꯆꯥꯒꯗꯁꯨ ꯌꯦꯡꯖꯔꯝꯃꯤ꯫ ꯃꯥꯒꯤ ꯋꯥꯈꯜꯗꯁꯨ ꯃꯐꯝ ꯑꯁꯤꯗ ꯃꯥꯅ ꯂꯥꯛꯎꯔꯤꯕꯁꯤ ꯀꯔꯤꯒꯨꯝꯕ ꯈꯔꯗꯤ ꯊꯣꯔꯛꯀꯗꯣꯔꯦ ꯍꯥꯏꯕꯁꯤ ꯋꯥꯈꯜꯗ ꯆꯤꯡꯅꯔꯝꯃꯤ꯫ ꯃꯗꯨꯅ ꯃꯥꯁꯨ ꯅꯣꯡ ꯍꯦꯛ ꯉꯥꯟꯕꯒ ꯃꯐꯝ ꯑꯗꯨꯗꯒꯤ ꯃꯇꯨ ꯃꯆꯥ ꯄꯨꯔꯒ ꯍꯟꯈ꯭ꯔꯒꯦ ꯈꯜꯂꯝꯃꯤ꯫ ꯑꯁꯨꯝꯅ ꯂꯨꯋꯥꯡ ꯃꯥꯏꯕ ꯑꯍꯤꯡ ꯇꯪꯈꯥꯏ ꯑꯃꯗꯤ ꯇꯨꯝꯗꯅ ꯃꯥꯒꯤ ꯅꯨꯄꯤ ꯑꯉꯥꯡ ꯁꯦꯟꯅꯗꯨꯅ ꯅꯣꯡꯉꯥꯟꯕ ꯉꯥꯏꯈꯤ꯫ ꯅꯣꯡ ꯍꯦꯛ ꯉꯥꯟꯕꯒꯗꯤ ꯂꯨꯋꯥꯡ ꯃꯥꯏꯕꯅ ꯍꯟꯈꯤꯅꯕ ꯁꯦꯝ ꯁꯥꯔꯝꯃꯤ꯫ ꯃꯇꯝ ꯑꯗꯨꯗ ꯈꯣꯏꯔꯦꯟ ꯅꯤꯡꯊꯧꯅ ꯂꯨꯋꯥꯡ ꯃꯥꯏꯕꯒꯤ ꯃꯅꯥꯛꯇ ꯆꯪꯁꯤꯜꯂꯛꯇꯨꯅ ꯑꯁꯨꯝꯅ ꯍꯥꯏꯔꯛꯈꯤ, "ꯂꯨꯋꯥꯡ ꯃꯥꯏꯕ ꯍꯜꯂꯒꯦ ꯍꯥꯏꯔꯤꯕ꯭ꯔꯥ? ꯐꯔꯦ, ꯇꯦꯛꯇ ꯀꯥꯏꯗꯅ ꯑꯃꯨꯛ ꯍꯟꯕꯤꯈ꯭ꯔꯣ꯫ ꯑꯗꯨꯕꯨ ꯍꯜꯂꯕꯁꯨ ꯅꯪꯒꯤ ꯅꯨꯄꯤ ꯑꯉꯥꯡꯒꯤ ꯈꯜꯂꯒ ꯈꯔꯗꯤ ꯆꯥ ꯊꯛꯑꯒ ꯍꯟꯕꯤꯈꯣ꯫ ꯂꯝꯁꯨ ꯂꯥꯞꯄꯤ, ꯍꯣꯔꯦꯟ ꯍꯟꯈꯤꯕꯗ ꯂꯝꯕꯦꯟꯗ ꯋꯥꯔꯛꯀꯅꯤ꯫ ꯅꯣꯡꯉꯥꯟꯕꯗꯁꯨ ꯉꯥꯏꯔꯤ꯫ ꯀꯔꯤꯒꯤꯅꯣ ꯑꯗꯨꯛ ꯍꯥꯊꯨ ꯍꯥꯊꯨꯔꯤꯕꯗꯤ? ꯂꯥꯛꯑꯣ, ꯑꯩꯒ ꯃꯅꯨꯡꯗ ꯑꯃꯨꯛꯇ ꯆꯪꯃꯤꯟꯅꯔꯨꯈꯤꯁꯤ꯫ ꯋꯥꯔꯤ ꯈꯔꯁꯨ ꯍꯪꯒꯗꯕ ꯋꯥꯠꯂꯤ꯫ ꯑꯩ ꯃꯅꯨꯡꯗ ꯅꯈꯣꯏꯅ ꯆꯥꯅꯕ ꯍꯩ ꯔꯥ ꯑꯆꯥ ꯑꯊꯛ ꯈꯔ ꯁꯤꯡꯉ ꯂꯥꯡꯍꯜꯂꯝꯃꯒꯦ꯫ ꯆꯪꯉꯛꯑꯣꯀꯣ" ꯍꯥꯏꯔꯝꯗꯨꯅ ꯃꯅꯨꯡꯗ ꯆꯪꯈꯤ꯫ ꯅꯤꯡꯊꯧꯒꯤ ꯋꯥꯐꯝ ꯑꯗꯨꯗ ꯂꯨꯋꯥꯡ ꯃꯥꯏꯕꯁꯨ ꯍꯜꯂꯒꯦ ꯇꯧꯖꯔꯝꯕꯗꯨ ꯋꯥ ꯃꯈꯥ ꯇꯥꯕ ꯉꯝꯖꯔꯝꯗꯦ꯫ ꯑꯃꯨꯛ ꯍꯟꯅ ꯁꯅꯥ ꯀꯣꯅꯨꯡ ꯃꯅꯨꯡ ꯑꯗꯨꯗ ꯃꯥꯒꯤ ꯅꯨꯄꯤꯒ ꯄꯨꯟꯅ ꯑꯃꯨꯛ ꯆꯪꯃꯤꯟꯅꯔꯛꯑꯝꯃꯤ꯫ ꯈꯣꯏꯔꯦꯟ ꯅꯤꯡꯊꯧꯅꯁꯨ ꯃꯅꯨꯡꯗ ꯃꯈꯣꯏꯒꯤ ꯆꯥꯅ ꯊꯛꯅꯕ ꯀꯌꯥ ꯑꯃ ꯁꯤꯜ ꯂꯥꯡꯗꯨꯅ ꯂꯩꯔꯝꯃꯤ꯫ ꯑꯁꯨꯝꯅ ꯃꯈꯣꯏ ꯄꯨꯟꯅ ꯆꯥꯃꯤꯟ ꯊꯛꯃꯤꯟꯅꯔꯤꯉꯩ, ꯈꯣꯏꯔꯦꯟ ꯅꯤꯡꯊꯧꯅ ꯂꯨꯋꯥꯡ ꯃꯥꯏꯕꯒꯤ ꯅꯨꯄꯤꯗ ꯍꯥꯏꯐꯦꯠ ꯍꯥꯏꯐꯦꯠ ꯌꯦꯡꯗꯨꯅ ꯂꯨꯋꯥꯡ ꯃꯥꯏꯕꯗ ꯑꯁꯨꯝꯅ ꯍꯥꯏꯔꯛꯈꯤ, "ꯂꯨꯋꯥꯡ ꯃꯥꯏꯕ, ꯑꯩꯒꯤ ꯁꯥꯞ ꯑꯁꯤ ꯀꯣꯛꯄ ꯉꯝꯃꯔꯣꯏꯗꯕ꯭ꯔꯥ? ꯃꯁꯤꯒꯤ ꯄꯥꯝꯕꯩꯁꯤ ꯃꯥꯏꯕ ꯅꯪꯅꯁꯨ ꯄꯨꯊꯣꯛꯄ ꯉꯝꯃꯔꯣꯏꯗꯕ꯭ꯔꯥ?" ꯍꯪꯉꯝꯃꯤ꯫ ꯋꯥꯐꯝ ꯑꯗꯨꯗ ꯂꯨꯋꯥꯡ ꯃꯥꯏꯕ ꯀꯔꯤ ꯄꯥꯎꯈꯨꯝ ꯄꯤꯒꯗꯕꯅꯣ ꯈꯪꯉꯝꯗꯦ꯫ ꯃꯥꯒꯤ ꯅꯨꯄꯤꯗ ꯍꯥꯏꯐꯦꯠ ꯌꯦꯡꯉꯒ ꯑꯁꯨꯝꯅ ꯈꯨꯝꯃꯛꯏ, "ꯏꯅꯤꯡꯊꯧ ꯑꯩꯕꯨ ꯉꯥꯛꯄꯤꯒꯅꯤ, ꯄꯥꯝꯕꯩ ꯂꯩꯒꯗꯕ ꯃꯥꯟꯗ꯭ꯔꯦ" ꯈꯨꯝꯃꯤ꯫ ꯅꯤꯡꯊꯧ ꯑꯗꯨꯅ ꯑꯃꯨꯛ, "ꯐꯔꯦ, ꯃꯗꯨ ꯑꯣꯏꯔꯕꯗꯤ ꯍꯧꯖꯤꯛꯇꯤ ꯑꯩꯒꯤ ꯑꯋꯥꯕꯁꯤ ꯀꯣꯛꯅꯕ ꯄꯥꯝꯕꯩ ꯑꯃꯠꯇ ꯂꯩꯔꯔꯣꯏ꯫ ꯅꯈꯣꯏꯁꯨ ꯆꯥꯕ ꯊꯛꯄꯁꯦ ꯂꯣꯏꯔꯕꯗꯤ ꯏꯪꯅ ꯇꯞꯅ ꯅꯌꯨꯝ ꯃꯥꯏꯀꯩ ꯄꯥꯡꯖꯈ꯭ꯔꯣ꯫ ꯏꯔꯥꯏꯕꯛꯀꯤꯅꯤ, ꯈꯣꯌꯨꯝ ꯂꯥꯌꯥꯝꯁꯤꯡꯒ ꯁꯤꯡꯅꯔꯨꯕꯒꯤ ꯄꯥꯞꯅꯤ꯫" ꯋꯥꯍꯩ ꯑꯁꯤ ꯍꯥꯏꯔꯝꯗꯨꯅ ꯌꯥꯝꯅ ꯅꯨꯡꯉꯥꯏꯇꯅ ꯈꯣꯏꯔꯦꯟ ꯅꯤꯡꯊꯧꯁꯨ ꯇꯞꯅ ꯇꯞꯅ ꯍꯧꯒꯠꯈꯤ꯫ ꯃꯇꯝ ꯑꯗꯨꯗ ꯂꯨꯋꯥꯡ ꯃꯥꯏꯕꯒꯤ ꯅꯥꯔꯨꯝ ꯃꯌꯥꯗ ꯈꯣꯟꯖꯦꯜ ꯑꯃꯅ, "ꯑꯩꯒꯤ ꯏꯅꯥꯛꯇ ꯆꯪꯉꯝꯈꯣ꯫ ꯇꯨꯡꯒꯤ ꯂꯥꯟꯕꯥꯎ ꯑꯩ ꯅꯉꯣꯟꯗ ꯇꯥꯛꯑꯝꯒꯦ꯫ ꯆꯪꯉꯣ, ꯆꯪꯉꯣ" ꯍꯥꯏꯗꯅ ꯂꯨꯋꯥꯡ ꯃꯥꯏꯕꯒꯤ ꯃꯃꯤꯠꯇ ꯑꯔꯤꯕ ꯃꯇꯝꯒꯤ ꯊꯥꯡ ꯑꯃ ꯎꯔꯛꯈꯤ꯫ ꯂꯨꯋꯥꯡ ꯃꯥꯏꯕꯁꯨ ꯉꯔꯥꯡ ꯑꯍꯤꯡꯗꯒꯤ ꯈꯣꯟꯖꯦꯜ ꯑꯗꯨꯅ ꯃꯥꯕꯨ ꯀꯧꯔꯛꯈꯤꯕꯅꯤ꯫ ꯃꯗꯨꯅ ꯃꯥꯁꯨ ꯃꯁꯥꯗ ꯉꯥꯏꯍꯥꯛ ꯇꯔꯪ ꯃꯔꯪ ꯑꯃꯗ ꯈꯣꯟꯖꯦꯜ ꯑꯗꯨꯅ ꯄꯨꯕ ꯃꯥꯏꯀꯩ ꯑꯃꯔꯣꯝꯗ ꯁꯅꯥ ꯀꯣꯅꯨꯡꯗꯨꯒꯤ ꯃꯐꯝ ꯑꯃꯗ ꯆꯪꯉꯝꯃꯤ꯫ ꯃꯐꯝ ꯖꯒꯥ ꯑꯗꯨ ꯅꯤꯡꯊꯧꯒꯤ ꯑꯔꯤ ꯑꯔꯤꯕ ꯄꯣꯠꯂꯝ ꯀꯌꯥ ꯑꯃꯁꯨ ꯂꯩꯔꯝꯃꯤ꯫ ꯃꯌꯥꯝꯗꯨꯒꯤ ꯃꯔꯛꯇ ꯑꯔꯤꯕ ꯊꯥꯡ ꯑꯃꯈꯛ ꯃꯜꯂꯕ ꯐꯤ ꯑꯃꯅ ꯀꯨꯞꯁꯜꯂꯒ ꯂꯩꯔꯝꯃꯤ꯫ ꯊꯥꯡ ꯑꯗꯨꯗꯒꯤ ꯈꯣꯟꯖꯦꯜ ꯑꯗꯨꯁꯨ ꯊꯣꯔꯛꯄ ꯑꯣꯏꯔꯝꯃꯤ꯫ ꯂꯨꯋꯥꯡ ꯃꯥꯏꯕꯅ ꯊꯥꯡ ꯑꯗꯨ ꯃꯥꯅ ꯍꯦꯛ ꯁꯣꯛꯎꯕ ꯃꯇꯝꯗꯗꯤ ꯑꯉꯛꯄ ꯃꯇꯧ ꯍꯥꯏꯕꯗꯨ ꯑꯣꯏꯈꯤ꯫ ꯃꯥꯒꯤ ꯋꯥꯈꯜꯁꯦ ꯉꯁꯤꯗꯒꯤ ꯊꯣꯔꯛꯀꯗꯕ ꯃꯇꯝ ꯋꯥꯠꯂꯤꯕ ꯆꯍꯤ ꯄꯨꯡꯐꯝ ꯃꯇꯝ ꯑꯃꯗ ꯃꯥꯒꯤ ꯋꯥꯈꯜꯁꯤ ꯄꯨꯔꯝꯃꯤ꯫ ꯍꯥꯏꯕꯗꯤ ꯅꯨꯃꯤꯠꯇꯨꯗꯒꯤ ꯆꯍꯤ ꯀꯌꯥꯒꯤ ꯃꯇꯨꯡꯗ ꯊꯣꯔꯛꯀꯗꯕ ꯈꯔ ꯂꯨꯋꯥꯡ ꯃꯥꯏꯕꯒꯤ ꯋꯥꯈꯜꯗ ꯎꯍꯜꯂꯝꯃꯤ꯫ ꯃꯇꯝ ꯑꯗꯨꯗ ꯂꯨꯋꯥꯡ ꯃꯥꯏꯕꯅ ꯐꯤꯃꯨ ꯁꯦꯠꯄ ꯁꯒꯣꯜ ꯑꯃꯨꯕ ꯊꯧꯕ, ꯇꯝꯊꯤꯔꯕ ꯃꯤꯑꯣꯏ ꯑꯃꯁꯨ ꯎꯔꯝꯃꯤ꯫ ꯉꯛꯂꯤꯕꯗꯤ ꯃꯥꯅ ꯁꯤꯒꯗꯕ ꯄꯨꯡꯐꯝ ꯃꯇꯝ ꯑꯗꯨ ꯐꯥꯎ ꯃꯥꯅ ꯎꯕ ꯂꯣꯏꯅ ꯐꯪꯈꯤ꯫ ꯇꯝꯊꯤꯔꯕ ꯊꯣꯡꯒꯤ ꯄꯨꯔꯣꯟ ꯑꯅꯤ ꯑꯃꯁꯨ ꯃꯥꯅ ꯎꯔꯝꯃꯤ꯫ ꯈ꯭ꯋꯥꯏꯗꯒꯤ ꯉꯛꯂꯤꯕꯗꯤ ꯅꯨꯃꯤꯠꯇꯨꯗ ꯊꯣꯔꯛꯀꯗꯕ ꯊꯧꯗꯣꯛ ꯈꯔꯁꯨ ꯃꯥꯅ ꯍꯥꯟꯅ ꯃꯥꯡꯖꯧꯅꯅ ꯎꯔꯝꯃꯤ꯫ ꯑꯗꯨꯝꯅ ꯊꯣꯔꯛꯀꯗꯕ ꯊꯧꯗꯣꯛ ꯈꯔ ꯃꯥꯅ ꯎꯔꯛꯄꯗꯒꯤ ꯊꯥꯡ ꯑꯗꯨꯒꯤ ꯃꯅꯥꯛꯇꯒꯤ ꯂꯨꯋꯥꯡ ꯃꯥꯏꯕꯁꯤ ꯌꯥꯝꯅ ꯄꯥꯈꯠꯅ ꯈꯪꯆꯦꯟ ꯆꯦꯟꯊꯣꯔꯛꯈꯤ꯫ ꯑꯗꯨꯒ ꯃꯃꯤꯠꯇꯒꯤ ꯃꯄꯤ ꯇꯥꯗꯨꯅ, "ꯀꯔꯤꯅꯣ ꯑꯩꯅ ꯇꯧꯗꯣꯔꯤꯕꯁꯦ?" ꯍꯥꯏꯗꯅ ꯌꯥꯝꯅ ꯄꯥꯈꯠꯄ ꯃꯇꯧ ꯑꯃꯗ ꯂꯨꯋꯥꯡ ꯃꯥꯏꯕꯁꯤ ꯀꯞꯄꯝꯃꯤ꯫ ꯃꯇꯝ ꯑꯗꯨꯗ ꯈꯣꯏꯔꯦꯟ ꯅꯤꯡꯊꯧꯁꯨ ꯂꯨꯋꯥꯡ ꯃꯥꯏꯕꯒꯤ ꯃꯅꯥꯛꯇ ꯆꯪꯉꯛꯈꯤ꯫ ꯇꯁꯦꯡꯕꯗꯤ ꯂꯨꯋꯥꯡ ꯃꯥꯏꯕꯅ ꯃꯥꯏꯕ ꯈꯦꯂꯦꯟꯒꯤ ꯃꯇꯝꯗ ꯊꯣꯔꯛꯀꯗꯕ ꯄꯨꯝꯕ ꯃꯥꯅ ꯉꯟꯅ ꯍꯥꯟꯅ ꯂꯣꯏꯅ ꯎꯈ꯭ꯔꯕꯅꯤ꯫ ꯇꯧꯕꯇꯕꯨ ꯀꯩꯔꯦꯜ ꯂꯥꯛꯄꯗꯤ ꯃꯇꯝ ꯑꯗꯨꯗ ꯄꯣꯛꯇ꯭ꯔꯤ꯫ ꯈꯦꯂꯦꯟ ꯑꯃꯗꯤ ꯀꯩꯔꯦꯜ ꯂꯥꯛꯄ ꯃꯁꯥ ꯑꯃꯠꯇꯅꯤ꯫ ꯈꯦꯂꯦꯟꯅ ꯄꯣꯛꯂꯛꯀꯗꯕ ꯆꯍꯤ ꯈꯔ ꯋꯥꯠꯂꯤ ꯃꯇꯝ ꯑꯗꯨꯗꯒꯤꯗꯤ꯫ ꯍꯥꯏꯕꯗꯤ ꯍꯧꯖꯤꯛ ꯑꯩꯅ ꯄꯥꯊꯣꯛꯏꯕ ꯋꯥꯔꯤ ꯑꯁꯤꯗꯤ ꯂꯨꯋꯥꯡ ꯃꯥꯏꯕꯒꯤ ꯃꯇꯝꯒꯤ ꯋꯥꯔꯤꯅꯤ꯫ ꯃꯥꯏꯕ ꯈꯦꯂꯦꯟꯒꯤ ꯃꯇꯝꯗꯤ ꯌꯧꯔꯛꯀꯗꯕ ꯌꯥꯝꯅ ꯋꯥꯠꯂꯤ꯫ ꯑꯁꯨꯝꯅ ꯅꯤꯡꯊꯧ ꯑꯗꯨꯅ ꯂꯨꯋꯥꯡ ꯃꯥꯏꯕꯒꯤ ꯃꯅꯥꯛꯇ ꯆꯪꯁꯤꯜꯂꯛꯇꯨꯅ ꯂꯨꯋꯥꯡ ꯃꯥꯏꯕꯗ ꯀꯩꯗꯧꯔꯒꯦ ꯍꯪꯉꯝꯃꯤ꯫ ꯂꯨꯋꯥꯡ ꯃꯥꯏꯕꯗꯤ ꯀꯔꯤ ꯃꯔꯝꯒꯤꯅꯣ ꯈꯪꯗꯦ, ꯈꯣꯏꯔꯦꯟ ꯅꯤꯡꯊꯧꯕꯨ ꯎꯕꯗ ꯃꯁꯥꯗ ꯄꯥꯈꯠꯄ ꯃꯤꯄꯥꯏꯕꯇꯅ ꯌꯣꯝꯈꯤ꯫ ꯃꯌꯥꯝ, ꯋꯥꯔꯤ ꯑꯁꯤ ꯃꯇꯥꯡ ꯑꯁ꯭ꯋꯥꯏꯗ ꯂꯣꯏꯖꯔꯦ꯫ ꯋꯥꯔꯤ ꯑꯁꯤꯒꯤ ꯑꯅꯤꯁꯨꯕ ꯇꯥꯡꯀꯛ, ꯑꯔꯣꯏꯕ ꯇꯥꯡꯀꯛ, ꯍꯌꯦꯡ ꯑꯃꯨꯛ ꯁꯣꯏꯗꯅ ꯄꯨꯖꯔꯛꯀꯦ꯫ ꯉꯁꯤꯒꯤꯗꯤ ꯃꯌꯥꯝꯗꯒꯤ ꯀꯥꯏꯅꯅꯕ ꯕꯤꯗꯥꯏ ꯂꯧꯖꯔꯤ꯫